ꯔꯥꯃꯥꯌꯟꯒꯤ ꯋꯥꯔꯤ ꯑꯁꯤꯕꯨ ꯊꯥꯖꯕ ꯑꯃꯗꯤ ꯅꯨꯡꯁꯤꯕꯒ ꯂꯣꯏꯅꯅ ꯇꯥꯕꯤꯔꯤꯕ ꯈ꯭ꯋꯥꯏ ꯄꯨꯝꯅꯃꯛꯀꯤ ꯆꯣꯔꯣꯟꯗ ꯖꯥꯏ ꯍꯦꯟꯕ ꯄ꯭ꯔꯗꯛꯁꯟꯅ ꯑꯍꯥꯟꯕꯃꯛꯇꯗ ꯏꯀꯣꯛ ꯅꯣꯟꯅ ꯈꯨꯔꯨꯝꯖꯔꯤ꯫ ꯉꯁꯤ ꯑꯃꯨꯛ ꯄꯨꯗꯨꯅ ꯂꯥꯛꯆꯔꯤ ꯉꯁꯤꯒꯤ ꯇꯥꯡꯀꯛꯇ ꯔꯥꯃꯥꯌꯟꯒꯤ 150ꯁꯨꯕ ꯇꯥꯡꯀꯛ꯫ ꯇꯥꯡꯀꯛ ꯑꯁꯤꯗ ꯁ꯭ꯔꯤ ꯔꯥꯃꯆꯟꯗ꯭ꯔꯅ ꯃꯔꯩꯕꯥꯛ ꯑꯖꯣꯙ꯭ꯌꯥ ꯌꯧꯔꯛꯄꯒꯤ ꯃꯇꯥꯡ꯫ ꯍꯧꯖꯤꯛ ꯂꯩꯖꯔꯤ ꯔꯥꯃꯥꯌꯟ 150ꯁꯨꯕ ꯇꯥꯡꯀꯛ꯫ ꯁ꯭ꯔꯤ ꯔꯥꯃ ꯂꯈꯃꯅꯪ ꯑꯄꯨꯔꯚꯖꯪ ꯔꯘꯨꯕꯔꯪ ꯁꯤꯇꯥꯄꯇꯤꯪ ꯁꯨꯟꯗꯔꯪ ꯀꯥꯀꯨꯁ꯭ꯊꯪ ꯀꯔꯨꯅꯥꯃꯌꯪ ꯒꯨꯅꯅꯤꯙꯤꯪ ꯕꯤꯄꯔꯄ꯭ꯔꯤꯌꯪ ꯙꯥꯔꯃꯤꯀꯪ ꯔꯥꯖꯦꯟꯗꯔꯪ ꯁꯇ꯭ꯌꯁꯟꯙꯪ ꯗꯁꯔꯊꯇꯅꯌꯣ ꯁ꯭ꯌꯥꯃꯂꯪ ꯁꯥꯟꯇꯃꯨꯔꯇꯤꯪ ꯕꯟꯗꯦ ꯂꯣꯀꯥꯚꯤꯔꯥꯃꯪ ꯔꯘꯨꯀꯨꯂꯇꯤꯂꯀꯪ ꯔꯥꯘꯕꯣ ꯔꯥꯕꯅꯥꯔꯤꯪ꯫ ꯗꯛꯁꯤꯅꯦ ꯂꯛꯁꯃꯅꯣ ꯗꯟꯚꯤ ꯕꯥꯃꯦ ꯇꯣ ꯖꯥꯅꯀꯤ ꯁꯨꯚꯥ꯫ ꯄꯨꯔꯇꯣ ꯃꯥꯔꯨꯇꯤꯔꯖꯩꯁꯦ ꯇꯪ ꯅꯃꯥꯃꯤ ꯔꯘꯨꯇꯃꯝ꯫ ꯔꯥꯃꯥꯌꯦ ꯔꯥꯃꯆꯟꯗ꯭ꯔꯥꯌꯦ ꯔꯥꯃꯚꯗ꯭ꯔꯥꯌꯦ ꯕꯦꯙꯁꯦ ꯔꯘꯨꯅꯥꯊꯥꯌꯦ ꯅꯥꯊꯥꯌꯦ ꯁꯤꯇꯥꯌꯥ ꯄꯇꯌꯦ ꯅꯃꯣ꯫ ꯄꯪꯒꯣꯚꯔꯃꯇꯤꯕ꯭ꯔꯝꯍꯥꯟꯗꯪ ꯃꯨꯔꯈꯚ꯭ꯌꯗꯥꯔꯊꯝ ꯕꯤꯠꯚꯕꯤ ꯖꯠ ꯀꯤꯔꯤꯄꯥꯂꯦ ꯁꯃꯥꯇ꯭ꯔꯦꯅꯨ ꯕꯟꯗꯦ ꯇꯪ ꯒꯨꯔꯨꯃꯤꯁ꯭ꯋꯔꯝ꯫ ꯁ꯭ꯔꯤ ꯁꯗꯥꯁꯤꯕꯅ ꯍꯥꯏ, ꯇꯥꯎ ꯄ꯭ꯔꯤꯌꯦ ꯄꯥꯔꯕꯇꯤ ꯗꯁ ꯚꯨꯖ ꯗꯨꯔꯒꯤ ꯔꯘꯨꯕꯪꯁ ꯕꯤꯔ ꯆꯨꯔꯥꯃꯅꯤ ꯄ꯭ꯔꯚꯨ ꯔꯥꯝ, ꯏꯕꯨꯡꯉꯣ ꯃꯥꯒꯤ ꯁꯥꯇ ꯀꯥꯟꯗ ꯔꯥꯃꯥꯌꯣꯟꯁꯦ ꯄ꯭ꯔꯤꯌꯦ ꯚꯋꯥꯅꯤ ꯑꯇꯣꯞꯄ ꯋꯥꯈꯜ ꯑꯣꯏꯕ ꯂꯩꯇꯅ ꯊꯥꯖꯕ ꯅꯨꯡꯁꯤꯕꯒ ꯂꯣꯏꯅꯅ ꯇꯥꯎꯀꯣ꯫ ꯁ꯭ꯔꯤ ꯔꯥꯃꯆꯟꯗ꯭ꯔꯒꯤ ꯒꯨꯅꯥꯕꯂꯤ꯫ ꯄ꯭ꯔꯤꯌꯦ, ꯊꯥꯖꯅ ꯅꯨꯡꯁꯤꯅ ꯍꯦꯠꯇꯥꯖꯕ ꯖꯤꯕꯒꯤ ꯑꯟꯇꯤꯝ ꯀꯥꯜ, ꯑꯔꯣꯏꯕ ꯃꯇꯝꯅ ꯌꯧꯔꯛꯑꯕꯗ ꯏꯕꯨꯡꯉꯣ ꯃꯥꯒꯤ ꯐꯪꯉꯝꯗ꯭ꯔꯕ ꯁ꯭ꯔꯤ ꯆꯣꯔꯣꯟ ꯊꯝꯕꯥꯜ ꯖꯤꯕꯅ ꯌꯥꯝ ꯂꯥꯏꯅ ꯐꯪꯖꯕ ꯉꯝꯃꯦꯀꯣ ꯄ꯭ꯔꯤꯌꯦ꯫ ꯀꯥꯟꯁꯤꯗ ꯋꯥꯔꯤ ꯇꯥꯖꯔꯤꯕꯤ ꯆꯤꯡꯅꯤꯡꯊꯧꯒꯤ ꯃꯖꯥ ꯏꯕꯦꯝꯃ ꯗꯦꯕꯤ ꯚꯒꯕꯇꯤ ꯏꯃꯥꯅ ꯈꯨꯠ ꯂꯣꯟꯅꯖꯔꯒꯦ ꯏꯕꯨꯡꯉꯣ꯫ ꯅꯅꯥꯏ ꯗꯦꯕꯤ ꯇꯥꯖ ꯇꯥꯖꯔꯨꯔꯒ ꯑꯩ ꯏꯕꯨꯡꯉꯣ ꯁ꯭ꯔꯤ ꯔꯥꯃꯆꯟꯗ꯭ꯔꯒꯤ ꯁꯥꯇ ꯀꯥꯟꯗ ꯔꯥꯃꯥꯌꯣꯟꯁꯤ ꯄꯨꯛꯅꯤꯡꯗ ꯑꯋꯣꯛꯄ ꯑꯄꯦꯟꯕ ꯑꯣꯏꯔꯛꯀꯗ꯭ꯔꯥ ꯍꯥꯏꯅ ꯅꯤꯡꯕꯕꯨ ꯃꯈꯥ ꯇꯥꯅꯤꯡꯕ ꯈꯧꯔꯥꯡꯕ ꯑꯁꯨꯝ ꯑꯁꯨꯝ ꯍꯦꯜꯂꯛꯑꯦꯕꯨ꯫ ꯃꯈꯥ ꯄꯔꯁꯪꯒ ꯂꯤꯕꯤꯔꯣ, ꯅꯅꯥꯏ ꯇꯥꯖꯔꯒꯦ, ꯆꯣꯔꯣꯡ ꯈꯨꯔꯨꯝꯖꯔꯤ꯫ ꯁꯗꯥꯁꯤꯕꯅ ꯄ꯭ꯔꯤꯌ ꯇꯥꯎ, ꯂꯤꯒꯦꯀꯣ꯫ ꯍꯥꯏꯔꯤꯕ ꯔꯥꯃꯥꯌꯟ ꯄ꯭ꯔꯤꯌꯦ ꯅꯐꯝꯗ ꯅꯣꯡꯃ ꯅꯣꯡꯃꯒꯤ ꯑꯣꯏꯅ ꯂꯤꯔꯒ ꯇꯥꯔꯛꯄ ꯔꯥꯃꯥꯌꯟꯅ ꯍꯧꯖꯤꯛꯁꯦ ꯃꯇꯥꯡ ꯇꯥꯡꯀꯛ ꯀꯗꯥꯏ ꯋꯥꯏ ꯌꯧꯔꯛꯑꯕꯒꯦꯅ ꯍꯥꯏꯕꯗ, ꯔꯥꯃꯥꯌꯟ ꯂꯪꯀꯥ ꯀꯥꯟꯗꯒꯤ ꯃꯅꯨꯡꯗ ꯁ꯭ꯔꯤꯔꯥꯝ ꯂꯪꯀꯥ ꯅꯤꯡꯊꯧꯕꯨ ꯖꯣꯏ ꯄꯤꯔꯝꯃꯒ ꯃꯔꯩꯕꯥꯛ ꯑꯖꯣꯙ꯭ꯌꯥ ꯄꯥꯡꯉꯅꯤ ꯍꯥꯏꯗꯅ ꯇꯦꯡꯒꯣꯜ ꯂꯣꯏꯅꯔꯒ ꯍꯜꯂꯛꯄꯗ ꯚꯔꯗ꯭ꯋꯥꯖ ꯇꯄꯥꯁꯔꯣꯝꯗ ꯑꯍꯤꯡ ꯑꯃ ꯄꯜꯂꯦ꯫ ꯅꯣꯡꯉꯥꯜꯂꯛꯑꯕꯗ ꯚꯔꯗ꯭ꯋꯥꯖ ꯔꯤꯁꯤꯕꯨ ꯕꯤꯗꯥꯏ ꯑꯣꯏꯔꯒꯦ꯫ ꯏꯕꯨꯡꯉꯣ, ꯑꯣꯏꯔꯝꯗꯥꯏꯒꯤ ꯃꯇꯝꯗ ꯍꯅꯨꯃꯥꯟ ꯌꯦꯡꯉꯒ ꯍꯅꯨꯃꯥꯟ, ꯍꯅꯨꯃꯥꯟ ꯏꯕꯨꯡꯉꯣ, ꯅꯅꯥꯏ ꯌꯣꯡ ꯆꯣꯔꯣꯡ ꯈꯨꯔꯨꯝꯖꯔꯤ꯫ ꯀꯔꯤ ꯒ꯭ꯌꯥ ꯆꯥꯟꯕꯤꯒꯗꯒꯦ ꯏꯕꯨꯡꯉꯣ? ꯔꯥꯃꯆꯟꯗ꯭ꯔꯅ ꯍꯅꯨꯃꯥꯟ, ꯅꯪ ꯆꯠꯂꯣ꯫ ꯍꯧꯖꯤꯛꯁꯦ ꯆꯠꯈꯤꯕ ꯂꯝꯕꯤꯗ ꯒꯨꯍꯛꯀ ꯃꯥꯒꯤ ꯖꯒꯥꯗꯨꯗ ꯔꯥꯝ ꯏꯄꯥ ꯌꯧꯔꯛꯀꯦ꯫ ꯑꯗꯨꯗꯒꯤ ꯑꯩ ꯃꯈꯥ ꯇꯥꯅ ꯄꯟꯊꯔꯝꯃꯔꯣꯏ, ꯑꯖꯣꯙ꯭ꯌꯥ ꯆꯝꯅ ꯆꯠꯂꯣ꯫ ꯚꯣꯔꯣꯠ ꯅꯥꯇꯣꯟꯒꯤ ꯃꯐꯝꯗ ꯉꯁꯤꯒꯤ ꯅꯨꯃꯤꯠ ꯁꯣꯏꯗꯅ ꯏꯄꯥ ꯌꯧꯔꯛꯑꯅꯤ ꯍꯥꯏꯕ ꯋꯥꯐꯝꯁꯦ ꯅꯥꯇꯣꯟ ꯃꯐꯝꯗ ꯄꯥꯎꯁꯤ ꯈꯪꯍꯜꯂꯝꯃꯣꯅꯦ꯫ ꯍꯅꯨꯃꯥꯟ ꯏꯕꯨꯡꯉꯣ, ꯆꯥꯟꯕꯤꯔꯤꯕ ꯀꯔꯤꯄꯥꯅꯤ, ꯑꯗꯨꯗꯤ ꯅꯅꯥꯏ ꯅꯨꯡꯉꯥꯏꯖꯔꯦ, ꯆꯣꯔꯣꯟ ꯈꯨꯔꯨꯝꯖꯔꯤ ꯍꯥꯏꯅ ꯃꯕꯨꯡꯉꯣ ꯔꯥꯃꯆꯟꯗ꯭ꯔ ꯀꯣꯛ ꯅꯣꯟꯖꯔꯝꯃꯦ꯫ ꯁꯤꯗꯒꯤ ꯇꯦꯡꯒꯣꯜ ꯕꯤꯗꯥꯏ ꯑꯣꯏꯔꯝꯃꯒ ꯍꯅꯨꯃꯥꯟ ꯄꯟꯕ ꯂꯩꯇꯅ ꯁꯤꯗ꯭ꯙꯤ ꯁꯛꯇꯤ ꯃꯕꯨꯡꯉꯣ ꯔꯥꯝ ꯅꯥꯝꯒꯤ ꯒꯨꯟꯇꯅ ꯔꯥꯝ ꯍꯥ ꯔꯥꯝ, ꯔꯥꯝ ꯔꯥꯘꯕꯨ ꯄꯥꯏ ꯆꯠꯈ꯭ꯔꯦ꯫ ꯁꯨꯝ ꯑꯣꯏꯗꯅ ꯍꯅꯨꯃꯥꯟꯗꯣ ꯃꯗꯨꯅ ꯄꯟꯕ ꯂꯩꯇꯅ ꯂꯥꯛꯄ ꯒꯨꯍꯀꯒꯤ ꯖꯒꯥ ꯃꯥꯡ ꯑꯗꯣ ꯌꯧꯁꯤꯜꯂꯛꯄꯗ, ꯑꯩꯒꯤ ꯌꯣꯡ ꯃꯨꯔꯇꯤꯅ ꯆꯪꯉꯒ ꯂꯦꯞꯄꯔꯣꯏ꯫ ꯇꯥꯏꯕꯪ ꯃꯤꯑꯣꯏꯕꯒꯤ ꯁꯛꯇꯝ ꯄꯨꯔꯒ ꯂꯦꯞꯄꯒꯦ ꯅꯤꯡꯉꯛꯑꯗꯅ ꯍꯅꯨꯃꯥꯟ ꯁꯤꯗ꯭ꯙꯤ ꯁꯛꯇꯤꯅ ꯃꯥꯒꯤ ꯌꯣꯡ ꯃꯨꯔꯇꯤ ꯊꯣꯛ ꯊꯥꯗꯣꯛꯑꯦ꯫ ꯃꯤꯑꯣꯏꯕꯒꯤ ꯁꯛꯇꯝ ꯄꯨ ꯆꯪꯁꯤꯟꯖꯔꯛꯇꯅ ꯒꯨꯍꯀꯒꯤ ꯖꯒꯥ ꯃꯥꯡ ꯂꯩꯔꯤꯕ ꯒꯨꯍꯀꯒꯤ ꯃꯆꯥ ꯃꯅꯥꯏ ꯃꯌꯥꯝꯁꯤꯡ ꯑꯗꯨꯅ, "ꯑꯣ, ꯀꯔꯤ ꯊꯕꯛꯀꯤ ꯖꯒꯥ ꯂꯤꯡꯕꯤꯔꯛꯄ?" ꯍꯅꯨꯃꯥꯟ ꯏꯕꯨꯡꯉꯣ, ꯑꯩ ꯁ꯭ꯔꯤ ꯔꯥꯃꯆꯟꯗ꯭ꯔꯒꯤ ꯗꯨꯠꯅꯤ꯫ ꯅꯕꯨꯡꯉꯣ ꯒꯨꯍꯀꯕꯨ ꯑꯃꯨꯛꯇꯪ ꯎꯅꯖꯒꯦꯅ ꯖꯒꯥꯁꯤꯗ ꯑꯩ ꯔꯥꯝꯒꯤ ꯄꯥꯎꯈꯣꯜꯂꯣꯏ ꯑꯣꯏ ꯂꯥꯛꯆꯔꯤ꯫ ꯑꯣ, ꯑꯗꯨꯗꯤ ꯃꯤꯀꯣꯝꯇꯪ ꯉꯥꯏꯕꯤꯈꯣ ꯍꯥꯏꯗꯅ ꯊꯣꯡꯗ ꯊꯅꯝꯃꯒ ꯆꯪꯈꯤꯗꯅ ꯒꯨꯍꯀ ꯃꯐꯝꯗ ꯋꯥꯔꯝ ꯄꯨꯝꯅꯃꯛ ꯈꯪꯍꯟꯖꯔꯨꯔꯦ꯫ ꯒꯨꯍꯀ ꯃꯥꯒꯤ ꯁꯣꯚꯥꯗ ꯇꯦꯡꯒꯣꯜ ꯂꯣꯏꯅꯔꯒ ꯂꯩꯔꯝꯕ ꯔꯥꯝꯒꯤ ꯃꯅꯥꯏ ꯂꯥꯛꯏ ꯍꯥꯏꯕ ꯋꯥꯄꯥꯎꯁꯤ ꯍꯦꯛ ꯇꯥꯕꯗ, "ꯑꯣ, ꯊꯤꯜꯂꯦ, ꯊꯥꯖꯤꯜꯂꯣ, ꯊꯥꯖꯤꯜꯂꯣ, ꯐꯅꯤ꯫" ꯊꯣꯛꯂꯛꯇꯅ ꯍꯅꯨꯃꯥꯟ ꯃꯥꯡ, "ꯕꯨꯡꯉꯣ, ꯂꯦꯡꯁꯤꯟꯕꯤꯕ ꯌꯥꯔꯅꯤ, ꯑꯌꯥꯕ ꯆꯥꯟꯕꯤꯔꯛꯑꯦ꯫ ꯚꯥꯂꯣ, ꯑꯗꯨꯗꯤ ꯑꯩ ꯆꯪꯖꯔꯨꯈꯤꯒꯦꯀꯣ" ꯍꯥꯏꯗꯅ ꯍꯅꯨꯃꯥꯟ ꯄꯔꯞ ꯄꯔꯞ ꯆꯪꯁꯤꯟꯖꯔꯛꯇꯅ ꯒꯨꯍꯀ ꯃꯥꯡ ꯆꯞ ꯂꯦꯞꯄꯒ, "ꯔꯥꯖꯥ, ꯂꯥꯛꯆꯔꯤꯕ ꯑꯩ ꯁ꯭ꯔꯤ ꯔꯥꯃꯆꯟꯗ꯭ꯔꯒꯤ ꯗꯨꯠꯅꯤ꯫" "ꯑꯣ, ꯔꯥꯝꯒꯤ ꯀꯔꯤ ꯃꯄꯥꯎ?" "ꯔꯥꯖꯥ, ꯁ꯭ꯔꯤ ꯔꯥꯃꯆꯟꯗ꯭ꯔ ꯉꯁꯤꯗꯤ ꯕꯅꯕꯥꯁꯒꯤ ꯆꯍꯤ ꯃꯇꯝ ꯂꯣꯏꯔꯦ꯫ ꯂꯪꯀꯥ ꯅꯤꯡꯊꯧ ꯔꯥꯕꯣꯟꯕꯨ ꯕꯣꯙ ꯄꯤꯔꯝꯃꯒ ꯏꯕꯦꯝꯃꯕꯨ ꯎꯙꯥꯔ ꯑꯣꯏꯔꯒ ꯑꯖꯣꯙ꯭ꯌꯥ ꯃꯥꯏꯀꯩ ꯄꯥꯡꯉꯛꯄꯗ ꯚꯔꯗ꯭ꯋꯥꯖ ꯃꯨꯅꯤꯒꯤ ꯇꯄꯥꯁ꯭ꯔꯣꯝꯗ ꯂꯩꯍꯧꯔꯤ꯫ ꯏꯕꯨꯡꯉꯣ, ꯂꯝꯕꯤꯗ ꯌꯧꯔꯛꯑꯅꯤ, ꯄꯥꯎꯁꯤꯃꯇꯪ ꯈꯪꯍꯟꯕꯤꯔꯝꯃꯣ ꯍꯥꯏꯗꯅ ꯖꯒꯥꯁꯤꯗ ꯑꯩꯕꯨ ꯄꯥꯎꯈꯣꯜꯂꯣꯏ ꯑꯣꯏꯅ ꯊꯥꯕꯤꯔꯛꯏ꯫ ꯑꯣ, ꯅꯨꯡꯉꯥꯏꯔꯦ꯫ ꯑꯗꯨꯗꯤ ꯍꯧꯖꯤꯛꯃꯛ ꯊꯤꯜꯂꯦ ꯍꯥꯏꯗꯅ ꯒꯨꯍꯀꯥ ꯃꯥꯒꯤ ꯃꯆꯥ ꯃꯅꯥꯏ ꯂꯩꯔꯤꯕ ꯈ꯭ꯋꯥꯏ ꯄꯨꯝꯅꯃꯛꯇ ꯏꯪꯒꯤꯠ ꯄꯤꯔꯦ꯫ ꯁ꯭ꯔꯤꯔꯥꯝ ꯂꯦꯡꯉꯛꯄꯒꯤ ꯆꯥꯅꯅꯕ ꯊꯛꯅꯅꯕ ꯁꯦꯕꯥ ꯁꯟꯗꯦꯁ, ꯄꯨꯖꯥꯒꯤ ꯙꯨꯞ ꯊꯥꯎꯃꯩ ꯄꯣꯠꯂꯝ ꯆꯩꯔꯝ ꯄꯨꯝꯅꯃꯛ ꯔꯥꯝꯆꯟꯗ꯭ꯔ ꯑꯣꯛꯅꯅꯕ ꯍꯥꯏꯗꯅ ꯃꯆꯥ ꯃꯅꯥꯏ ꯄꯨꯝꯂꯥꯡ꯫ ꯁꯤꯗꯒꯤ ꯍꯅꯨꯃꯥꯟ, ꯑꯗꯨꯗꯤ ꯑꯩ ꯑꯃꯨꯛ ꯆꯠꯆꯔꯨꯈꯤꯒꯦ꯫ ꯑꯣ, ꯐꯅꯤ, ꯐꯅꯤ, ꯂꯦꯡꯕꯤꯔꯁꯤ ꯃꯥꯁꯨ ꯍꯥꯏ꯫ ꯍꯅꯨꯃꯥꯟ ꯁꯨꯝ ꯑꯣꯏꯗꯅ ꯒꯨꯍꯀꯕꯨ ꯕꯤꯗꯥꯏ ꯑꯣꯏꯔꯝꯃꯒ ꯑꯃꯨꯛꯀꯁꯨ ꯍꯟꯅ ꯖꯦ ꯔꯥꯝ, ꯄꯥꯡ, ꯖꯦ ꯁ꯭ꯔꯤ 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 ꯂꯦꯞꯄ ꯂꯩꯇꯅ ꯍꯥꯏꯒꯠꯂꯛꯏ꯫ ꯌꯧꯔꯛꯑꯦ ꯑꯖꯣꯙ꯭ꯌꯥ꯫ ꯅꯟꯗꯤꯒ꯭ꯔꯥꯝ ꯕꯣꯠ ꯕ꯭ꯔꯤꯈ ꯃꯥꯡ ꯆꯪꯁꯤꯟꯖꯔꯛꯇꯅ, ꯅꯅꯥꯏ ꯂꯥꯛꯆꯩ, ꯆꯣꯔꯣꯡ ꯈꯨꯔꯨꯝꯖꯔꯤ꯫ ꯑꯣ, ꯀꯔꯤ ꯀꯔꯤ ꯇꯥꯛꯄꯤꯗꯒꯦ? ꯍꯅꯨꯃꯥꯟꯅ ꯑꯣꯏꯕ ꯃꯤꯑꯣꯏꯕꯒꯤ ꯁꯛꯇꯝꯗꯨꯅ, ꯈꯨꯔꯥꯏꯕꯨꯡꯉꯣ, ꯉꯁꯤꯁꯦ ꯅꯌꯥꯝꯕꯨꯡ ꯔꯥꯃꯆꯟꯗ꯭ꯔ ꯂꯪꯀꯥꯒꯤ ꯃꯅꯨꯡꯗꯒꯤ ꯑꯖꯣꯙ꯭ꯌꯥ ꯌꯧꯔꯛꯑꯅꯤ꯫ ꯍꯧꯖꯤꯛ ꯍꯧꯖꯤꯛꯃꯛꯀꯤꯗꯤ ꯚꯔꯗ꯭ꯋꯥꯖ ꯃꯨꯅꯤꯒꯤ ꯇꯄꯥꯁꯔꯣꯝꯗ ꯕꯥꯁ ꯂꯧ ꯂꯩꯍꯧꯔꯤ꯫ ꯉꯁꯤꯒꯤ ꯅꯨꯃꯤꯠꯀꯤ ꯃꯅꯨꯡꯗ ꯁꯣꯏꯗꯅ ꯑꯖꯣꯙ꯭ꯌꯥ ꯌꯧꯔꯛꯑꯅꯤ꯫ ꯄꯥꯎꯁꯤꯃꯇꯪ ꯈꯪꯍꯜꯂꯝꯃꯣꯏꯗꯅ ꯑꯩ ꯖꯒꯥꯁꯤꯗ ꯏꯕꯨꯡꯉꯣꯒꯤ ꯄꯥꯎꯈꯣꯜꯂꯣꯏ ꯄꯨ ꯂꯥꯛꯆꯔꯤꯌꯦ꯫ ꯈꯨꯔꯥꯏꯕꯨꯡꯉꯣ꯫ ꯚꯔꯠ ꯕꯤꯔꯅ, ꯑꯣ, ꯂꯥꯛꯄꯤꯔꯤꯕꯁꯤ ꯗꯥꯗꯥ ꯔꯥꯃꯆꯟꯗ꯭ꯔꯒꯤ ꯀꯅꯥ? ꯍꯅꯨꯃꯥꯟꯅ, ꯈꯨꯔꯥꯏꯕꯨꯡꯉꯣ, ꯅꯅꯥꯏꯕꯨ ꯀꯥꯎꯕꯤꯔꯕ꯭ꯔꯅꯦ? ꯑꯩ ꯚꯥꯕ ꯑꯃ ꯇꯥꯖꯕ ꯉꯝꯖꯗ꯭ꯔꯦꯕꯨ꯫ ꯇꯥꯛꯄꯤꯌꯨ, ꯑꯔꯦꯞꯄꯗꯨ ꯋꯥꯔꯨꯕꯤꯕ ꯌꯥꯗꯦꯀꯣ꯫ ꯍꯅꯨꯃꯥꯟꯅ ꯅꯍꯥꯟ ꯃꯇꯝ ꯑꯃ ꯂꯥꯛꯆꯔꯝꯕ ꯌꯣꯡꯗꯣ, ꯀꯔꯤ? ꯍꯅꯨꯃꯥꯟ?" ꯍꯅꯨꯃꯥꯟꯅ, "ꯈꯨꯔꯥꯏ ꯏꯕꯨꯡꯉꯣ, ꯍꯣꯏ, ꯅꯅꯥꯏ ꯍꯅꯨꯃꯥꯟꯅꯤ꯫" "ꯀꯔꯤ? ꯅꯪ ꯅꯍꯥꯟꯗꯤ ꯏꯄꯥ ꯏꯃꯥꯡꯗ ꯌꯣꯡꯒꯤ ꯃꯨꯔꯇꯤ, ꯉꯁꯤꯅ ꯃꯤꯑꯣꯏꯕꯒꯤ ꯔꯨꯞ?" ꯍꯅꯨꯃꯥꯟ ꯃꯥꯒꯤ ꯁꯛꯇꯝꯗꯣ ꯊꯛ ꯈꯨꯗꯛꯇ ꯊꯥꯗꯣꯛꯑꯒ ꯌꯣꯡ ꯃꯨꯔꯇꯤ ꯆꯞ ꯂꯦꯞꯄꯒ, "ꯈꯨꯔꯥꯏ ꯏꯕꯨꯡꯉꯣ, ꯆꯨꯝꯃꯤ꯫ ꯅꯅꯥꯏ ꯁꯥꯒꯩ ꯑꯔꯦꯞꯄꯗꯤ ꯌꯣꯡꯅꯤ꯫ ꯑꯩ ꯏꯕꯨꯡꯉꯣ ꯔꯥꯝꯆꯟꯗ꯭ꯔ ꯀ꯭ꯔꯤꯄꯥꯅ ꯃꯔꯝ ꯑꯣꯏ ꯑꯣꯏꯅꯤꯡꯕ ꯁꯛꯇꯝ ꯅꯅꯥꯏ ꯂꯧꯖꯕ ꯉꯝꯃꯤ꯫ ꯑꯗꯨꯅ ꯉꯁꯤꯗꯤ ꯄꯥꯎꯈꯣꯜꯂꯣꯏ ꯑꯣꯏꯅ ꯂꯥꯛꯆꯕꯅ ꯃꯔꯝ ꯑꯣꯏꯗꯅ ꯌꯣꯡ ꯑꯣꯏꯅ ꯂꯥꯛꯑꯒꯗꯤ ꯅꯅꯥꯏ ꯑꯩ ꯄꯥꯎꯈꯣꯜꯂꯣꯏ ꯃꯇꯤꯛ ꯆꯥꯗꯦꯅ ꯈꯟꯕꯤꯒꯗ꯭ꯔꯥ ꯈꯟ ꯃꯤꯑꯣꯏꯕꯒꯤ ꯁꯛꯇꯝ ꯃꯤꯀꯨꯞ ꯑꯃ ꯂꯦꯞꯆꯔꯨꯔꯦ ꯈꯨꯔꯥꯏ ꯏꯕꯨꯡꯉꯣ꯫ ꯅꯅꯥꯏ ꯈꯨꯔꯨꯝꯖꯔꯤ, ꯁꯇ꯭ꯔꯨꯘ꯭ꯅꯗꯁꯨ ꯈꯨꯔꯨꯝꯖꯔꯤ꯫ ꯏꯕꯨꯡꯉꯣ, ꯂꯥꯎ! ꯆꯪꯉꯛꯑꯣꯏꯗꯅ ꯃꯊꯥꯗ ꯆꯦꯖꯦꯠꯇ ꯚꯣꯔꯣꯠ ꯀꯣꯜꯂꯦ, ꯁꯇ꯭ꯔꯨꯘ꯭ꯅ ꯀꯣꯜꯂꯦ, ꯃꯨꯈꯆꯨꯝꯕꯣꯟ ꯕꯥꯔ ꯕꯥꯔ꯫ ꯏꯕꯨꯡꯉꯣ, ꯁꯣꯏꯗꯅ ꯉꯁꯤꯒꯤ ꯅꯨꯃꯤꯠ ꯌꯧꯔꯛꯑꯅꯤ ꯍꯥꯏꯔꯛꯑꯦꯀꯣ꯫ ꯁꯣꯏꯗꯅ ꯌꯧꯔꯛꯑꯅꯤ꯫ ꯚꯣꯔꯣꯠꯅ, "ꯅꯨꯡꯉꯥꯏꯔꯦ꯫ ꯑꯗꯨꯗꯤ ꯅꯨꯡꯉꯥꯏꯕ ꯄꯥꯎ ꯄꯨꯔꯛꯄ ꯂꯝꯕꯤ ꯂꯝꯁꯥꯡ ꯑꯃ ꯂꯥꯛꯄꯒꯤꯁꯦ ꯄꯣꯊꯥꯔꯣ, ꯆꯥꯅꯅꯕ ꯊꯛꯅꯅꯕ ꯁꯦꯕꯥ ꯁꯟꯗꯦꯁꯁꯨ ꯊꯧꯔꯥꯡ ꯑꯣꯏꯍꯟꯒꯦ꯫ ꯍꯥꯏ, ꯀꯅꯥ ꯂꯩ?" ꯚꯣꯔꯣꯠꯀꯤ ꯂꯩꯔꯤꯕ ꯃꯆꯥ ꯃꯅꯥꯏ ꯄꯨꯝꯅꯃꯛꯅ, "ꯏꯕꯨꯡꯉꯣ, ꯀꯔꯤꯒꯤ ꯆꯥꯟꯕꯤꯒꯗꯒꯦ ꯁꯦ? ꯏꯆꯥ ꯂꯥꯛꯏ, ꯆꯥꯅꯅꯕ ꯊꯛꯅꯅꯕ ꯁꯦꯕꯥꯒꯤ ꯁꯟꯗꯦꯁ ꯊꯧꯔꯥꯡ ꯊꯤꯜꯂꯩ꯫ ꯏꯕꯨꯡꯉꯣ, ꯌꯧꯔꯛꯄꯒ ꯆꯥꯈꯣ ꯊꯛꯈꯣ꯫ ꯈꯨꯔꯥꯅꯦ, ꯗꯥꯗ ꯔꯥꯃꯆꯟꯗ꯭ꯔ ꯌꯧꯔꯛꯑꯅꯤ ꯍꯥꯏꯔꯕꯅꯤꯅꯅꯦ, ꯑꯩ ꯂꯩꯕꯥꯛ ꯄ꯭ꯔꯖꯥꯁꯤꯡ ꯑꯃꯨꯛꯇꯪ ꯄꯥꯎꯁꯤ ꯈꯪꯍꯟꯒꯦꯀꯣ꯫ ꯐꯅꯤ꯫" ꯚꯔꯠꯊ ꯕꯤꯔ ꯂꯩꯔꯤꯕ ꯑꯇꯣꯞꯄ ꯃꯅꯥꯏꯁꯤꯡ ꯌꯦꯡꯉꯒ, "ꯍꯥꯏ ꯏꯕꯨꯡꯉꯣ ꯍꯣꯏ, ꯊꯤꯜꯂꯤ꯫ ꯍꯧꯖꯤꯛꯃꯛ ꯂꯩꯕꯥꯛ ꯑꯁꯤꯒꯤ ꯕꯥꯜ ꯕ꯭ꯔꯤꯙ ꯖꯨꯋꯥ ꯅꯥꯔꯤ ꯁꯀꯜ ꯇꯦꯡꯒꯣꯜ ꯄꯨꯝꯅꯃꯛ ꯗꯥꯗ ꯔꯥꯃꯆꯟꯗ꯭ꯔ ꯉꯁꯤ ꯅꯨꯃꯤꯗꯥꯡ ꯋꯥꯏꯒꯤ ꯃꯇꯝ ꯁꯣꯏꯔꯔꯣꯏ ꯑꯖꯣꯙ꯭ꯌꯥ ꯂꯩꯄꯥꯛ ꯌꯧꯔꯛꯑꯒꯅꯤ꯫ ꯑꯗꯨꯅ ꯌꯨꯝꯊꯣꯡ ꯌꯨꯝꯊꯣꯡ ꯈꯨꯗꯤꯡꯃꯛꯇ ꯙꯨꯞ, ꯗꯤꯞ, ꯊꯥꯎꯃꯩ, ꯃꯩꯔꯥ, ꯂꯐꯨ, ꯘꯣꯠ, ꯆꯨ, ꯌꯨꯕꯤ, ꯃꯪꯒꯣꯜ ꯕꯁꯇꯨ ꯄꯨꯝꯅꯃꯛꯀ ꯂꯣꯏꯅꯅꯁꯦ ꯂꯝꯖꯥꯎ ꯁꯣꯔꯣꯛ ꯄꯨꯝꯅꯃꯛꯁꯤꯡ ꯑꯁꯦ ꯆꯟꯗꯣꯟ ꯇꯅ ꯎꯐꯨꯟ ꯐꯥꯍꯜꯂꯨ꯫ ꯁꯔꯖꯨ ꯅꯗꯤ ꯈꯣꯡꯕꯥꯟꯗꯒꯤꯅꯁꯦ ꯑꯖꯣꯙ꯭ꯌꯥ ꯀꯣꯅꯨꯡ ꯐꯥꯎꯕꯁꯦ ꯐꯖꯕ ꯂꯩꯇꯦꯡ ꯀꯌꯥꯒ ꯂꯣꯏꯅꯅ ꯁꯦ ꯗꯥꯗꯥ ꯔꯥꯃꯆꯟꯗ꯭ꯔ ꯂꯥꯛꯄꯒꯤ ꯖꯒꯠ ꯄꯔꯃꯦꯁ꯭ꯋꯔꯒꯤ ꯅꯥꯝ ꯒꯨꯅꯒꯥꯟ ꯌꯨꯝꯊꯣꯡ ꯈꯨꯗꯤꯡꯗ ꯑꯣꯏꯍꯜꯂꯨ꯫ ꯃꯐꯝꯁꯤꯗꯁꯨ ꯃꯌꯥꯝ ꯄꯨꯝꯅꯃꯛꯁꯤꯡ ꯑꯗꯨ ꯂꯦꯡꯕꯤꯔꯛꯅꯅꯕ ꯄꯥꯎꯖꯦꯜ ꯊꯣꯛꯎꯔꯣ, ꯏꯪꯒꯤꯠ ꯄꯤꯔꯛꯄꯅꯤ꯫ ꯏꯪꯒꯤꯠꯁꯦ ꯐꯪꯕꯗ ꯈ꯭ꯋꯥꯏ ꯄꯨꯝꯅꯃꯛ ꯔꯥꯝꯇꯒꯤ ꯑꯥꯁꯥꯗ, ꯔꯥꯝꯇꯕꯨ ꯅꯨꯡꯁꯤꯖꯔꯤꯕ ꯄ꯭ꯔꯖꯥꯃꯛꯇꯅꯤ꯫ ꯊꯥꯖꯗꯅ ꯈꯪꯍꯧꯗꯅ ꯉꯁꯤꯗꯤ ꯔꯥꯝ ꯄꯨꯅꯔꯄꯤ ꯑꯃꯨꯛ ꯍꯟꯅ ꯑꯖꯣꯙ꯭ꯌꯥ ꯌꯧꯔꯛꯑꯅꯤ ꯍꯥꯏꯕ ꯇꯥꯕꯗ ꯃꯌꯥꯝꯁꯤ ꯈꯣꯏꯔꯦꯟ ꯃꯁꯥ ꯄꯥꯜꯂꯦ꯫ ꯀꯣꯏꯆꯦꯟ ꯆꯦꯟꯗꯅ ꯌꯨꯝꯊꯣꯡ ꯌꯨꯝꯊꯣꯡ ꯈꯨꯗꯤꯡ ꯄꯥꯎ ꯄꯤꯕ ꯄꯤꯕꯒ ꯀꯅꯥꯝꯇꯅ ꯊꯧꯁꯥꯗꯕ ꯍꯥꯏꯕꯗꯨ ꯂꯩꯇꯅ ꯁꯣꯜꯂ ꯁꯣꯜꯂꯕ ꯑꯁꯣꯟ ꯑꯅꯥꯁꯤꯡ ꯐꯥꯎꯕꯗ, ꯒꯔꯚꯥꯕꯇꯤ ꯐꯥꯎꯕꯗ, ꯈꯣꯡꯇꯦꯛ ꯃꯤꯇꯥꯡ ꯐꯥꯎꯕꯗ ꯑꯃꯅ ꯑꯃꯕꯨ ꯁꯝꯅꯔꯒ ꯁꯧꯅꯔꯒ ꯃꯌꯥꯝ ꯄꯨꯝꯅꯃꯛꯁꯤꯡ ꯑꯗꯨ ꯆꯦꯟꯈꯠꯅꯔꯛꯑꯦ ꯑꯖꯣꯙ꯭ꯌꯥ ꯀꯣꯅꯨꯡ꯫ ꯍꯟꯗꯛ ꯄꯣꯛꯐꯝ ꯄꯣꯛꯄ ꯏꯕꯨꯡꯉꯣ ꯃꯥꯒꯤ ꯅꯨꯡꯁꯤꯖꯔꯤꯕ ꯁ꯭ꯔꯤ ꯔꯨꯄ ꯃꯥꯙꯨꯔꯖ, ꯏꯕꯨꯡꯉꯣ ꯃꯥꯒꯤ ꯅꯨꯡꯁꯤꯔꯕ ꯃధꯨꯔꯕꯥꯅꯤ, ꯃꯗꯨꯇꯕꯨ ꯌꯦꯡꯖꯔꯕ, ꯃꯗꯨꯇꯕꯨ ꯇꯥꯖꯔꯒ ꯏꯄꯥ ꯄꯨꯝꯅꯃꯛ ꯀꯣꯛꯆꯔꯨꯔꯒꯦ ꯈꯟ ꯃꯌꯥꯝꯁꯤ ꯅꯤꯜꯂꯔꯤ ꯃꯤꯌꯥꯝ ꯑꯃ ꯄꯥꯂꯣꯟ ꯄꯥꯂꯣꯟ꯫ ꯂꯝꯖꯥꯎ ꯁꯣꯔꯣꯛ ꯄꯨꯝꯅꯃꯛ ꯆꯟꯗꯣꯟ ꯎꯐꯨꯟ ꯐꯥꯈ꯭ꯔꯦ꯫ ꯊꯧꯔꯥꯡ ꯄꯨꯝꯅꯃꯛ ꯂꯩꯔꯥꯡ ꯄꯔꯦꯡ ꯄꯔꯦꯡꯒ ꯂꯣꯏꯅꯅ ꯒꯣꯠ, ꯂꯐꯨ, ꯆꯨ, ꯌꯨꯕꯤ, ꯌꯨꯝꯊꯣꯡ ꯌꯨꯝꯊꯣꯡ, ꯀꯣꯟꯊꯣꯡ ꯀꯣꯟꯊꯣꯡ ꯈꯨꯗꯤꯡꯃꯛꯇ ꯄꯣꯝꯂꯥꯡ꯫ ꯁꯨꯝ ꯑꯣꯏꯗꯅ ꯃꯌꯥꯝꯗꯣ ꯃꯗꯨꯅ ꯂꯥꯡꯕꯒ ꯅꯤꯟꯕꯒ ꯔꯥꯁꯙꯥꯔꯤ, ꯖꯟꯇ꯭ꯔꯙꯥꯔꯤ, ꯖꯒꯣꯏ ꯏꯁꯩ ꯍꯩꯖꯕ ꯑꯣꯖꯥꯁꯤꯡ ꯍꯥꯏꯒꯠꯅꯔꯛꯑꯦ꯫ ꯔꯥꯝ ꯌꯧꯔꯛꯄꯗ ꯃꯗꯨꯒꯤ ꯁ꯭ꯋꯥꯁꯇꯤ ꯒꯥꯟ ꯑꯣꯛꯅꯅꯕ꯫ ꯅꯨꯃꯤꯠꯇꯤ ꯇꯥꯁꯤꯜꯂꯛꯀꯗꯧꯔꯤ꯫ ꯑꯗꯨ ꯐꯥꯎꯕꯗ ꯔꯥꯝꯗꯨꯅ ꯌꯧꯔꯛꯇ꯭ꯔꯕꯗ ꯚꯣꯔꯣꯠ ꯍꯅꯨꯃꯥꯟ ꯌꯦꯡꯉꯒ, ꯍꯅꯨꯃꯥꯟꯅ, "ꯈꯨꯔꯥꯏꯕꯨꯡꯉꯣ, ꯀꯔꯤ ꯑꯥꯒ꯭ꯌꯥ ꯆꯥꯟꯕꯤꯒꯗꯒꯦ?" "ꯑꯩꯈꯣꯏꯒꯤ ꯉꯁꯤꯒꯤ ꯅꯨꯃꯤꯠ ꯗꯥꯗꯥ ꯔꯥꯃꯆꯟꯗ꯭ꯔ ꯑꯖꯣꯙ꯭ꯌꯥ ꯌꯧꯔꯛꯀꯅꯤ ꯍꯥꯏꯅ ꯇꯥꯛꯄꯤꯔꯛꯏꯀꯣ ꯍꯅꯨꯃꯥꯟ꯫" ꯍꯅꯨꯃꯥꯟ, "ꯁꯣꯏꯗꯅ ꯌꯧꯔꯛꯑꯅꯤ ꯈꯨꯔꯥ ꯚꯣꯔꯣꯠ꯫ ꯈꯨꯔꯥꯒꯤ ꯆꯣꯔꯣꯟꯗꯕꯨ ꯅꯅꯥꯏ ꯌꯣꯡ ꯀꯔꯤ ꯏꯇꯤꯛꯅ ꯂꯧꯅꯝꯕ ꯋꯥꯕꯨ ꯍꯪꯒꯛꯀꯗꯒꯦ? ꯑꯩ ꯕꯨꯡꯉꯣꯒꯤ ꯁ꯭ꯔꯤ ꯃꯙꯨꯔ ꯋꯥꯏꯀꯗꯨꯅꯦ ꯅꯅꯥꯏ ꯑꯩꯅ ꯖꯒꯥꯁꯤꯗ ꯄꯨꯖꯔꯛꯏꯕꯁꯤ꯫ ꯍꯣꯏ, ꯈꯖꯤꯛ ꯇꯞꯊꯔꯛꯄ ꯌꯥꯕ ꯍꯤꯔꯝ ꯑꯃꯅ, ꯑꯩ ꯕꯨꯡꯉꯣꯗꯨ ꯚꯔꯗ꯭ꯋꯥꯖ ꯑꯥꯁ꯭ꯔꯣꯝꯗꯒꯤ ꯂꯥꯛꯄ ꯂꯝꯕꯤꯗ ꯒꯨꯍꯀꯒꯤ ꯖꯒꯥꯗ ꯉꯥꯏꯍꯥꯛꯇꯪ ꯄꯜꯂꯛꯀꯅꯤ ꯍꯥꯏꯕ ꯋꯥꯐꯝꯁꯤꯃꯗꯤ ꯇꯥꯛꯄꯤꯔꯛꯏ꯫ ꯃꯔꯝ ꯑꯗꯨꯅ ꯒꯨꯍꯀ ꯖꯒꯥꯗ ꯉꯥꯏꯍꯥꯛ ꯄꯟꯕꯗꯒꯤ ꯃꯐꯝꯁꯤ ꯌꯧꯁꯤꯜꯂꯛꯄ ꯈꯖꯤꯛ ꯊꯦꯡꯕ ꯑꯣꯏꯕ ꯇꯥꯏ, ꯁꯣꯏꯗꯅꯗꯤ ꯌꯧꯔꯛꯀꯅꯤ ꯍꯥꯏꯕꯁꯦ ꯅꯅꯥꯏ ꯏꯐꯝꯗ ꯆꯠꯂꯣ, ꯄꯥꯎ ꯈꯪꯍꯜꯂꯨꯔꯣꯏꯗꯅ ꯖꯒꯥꯁꯤꯗ ꯊꯥꯕꯤꯔꯛꯏꯕꯁꯤꯅꯤꯗꯣ꯫ ꯁꯨꯝ ꯑꯣꯏꯗꯅ ꯋꯥꯔꯤ ꯋꯥꯇꯥꯏ ꯁꯥꯟꯅꯔꯒ ꯂꯩꯈꯤꯁꯅꯨ, ꯑꯁꯣꯝꯗꯅ ꯑꯃꯨꯛ ꯀꯔꯝ ꯑꯣꯏ ꯄ꯭ꯔꯤꯌꯦ? ꯚꯔꯗ꯭ꯋꯥꯖ ꯃꯨꯅꯤꯕꯨ ꯕꯤꯗꯥꯏ ꯄꯤꯖꯔꯝꯃꯦ꯫ ꯃꯨꯅꯤꯅꯁꯨ, "ꯏꯕꯨꯡꯉꯣ, ꯑꯩ ꯏꯕꯨꯡꯉꯣꯅ ꯂꯦꯡꯕꯤꯔꯛꯄꯗ ꯅꯅꯥꯏ ꯑꯩꯒꯤ ꯖꯒꯥꯗ ꯃꯤꯀꯨꯞ ꯑꯃꯇꯪ ꯑꯣꯏꯔꯕꯁꯨ ꯄꯟꯕꯤꯔꯝꯕꯁꯦ ꯅꯅꯥꯏ ꯏꯄꯥ ꯄꯨꯝꯅꯃꯛ ꯀꯣꯛꯆꯔꯦ꯫ ꯁꯤꯗꯒꯤ ꯍꯦꯟꯅ ꯅꯨꯡꯉꯥꯏꯕ ꯀꯩꯗꯒꯤ ꯂꯧꯔꯨꯗꯒꯦ?" ꯍꯥꯏꯗꯅ ꯔꯥꯝꯆꯟꯗ꯭ꯔ ꯆꯣꯔꯣꯟꯕꯨ ꯅꯨꯡꯁꯤꯅ ꯕꯤꯗꯥꯏ ꯑꯣꯏꯔꯦ꯫ ꯔꯥꯝꯁꯨ, "ꯃꯨꯅꯤꯗꯦ, ꯖꯒꯥꯁꯤꯗ ꯅꯣꯡꯃ ꯅꯤꯅꯤ ꯄꯟꯊꯒꯗꯧꯕꯗꯣ ꯉꯁꯤꯒꯤ ꯅꯨꯃꯤꯠ ꯑꯁꯤꯗꯅꯤ ꯑꯩꯅ ꯑꯖꯣꯙ꯭ꯌꯥ ꯌꯧꯗꯕ ꯌꯥꯗ꯭ꯔꯤꯕꯁꯤ꯫ ꯀꯔꯤꯅ? ꯉꯁꯤꯒꯤ ꯅꯨꯃꯤꯠ ꯑꯁꯤꯗ ꯑꯖꯣꯙ꯭ꯌꯥ ꯏꯔꯩꯄꯥꯛ ꯑꯗꯣ ꯍꯦꯛ ꯌꯧꯍꯧꯗꯕ ꯇꯥꯔꯕ, ꯃꯗꯨꯁꯨ ꯅꯨꯃꯤꯠꯁꯤꯅ ꯇꯥꯈꯤꯗ꯭ꯔꯤꯉꯩ꯫ ꯅꯨꯃꯤꯠꯅ ꯇꯥꯕꯅ ꯍꯦꯛ ꯍꯥꯟꯈꯤꯕꯗ ꯏꯅꯥꯎ ꯚꯣꯔꯣꯇꯣ ꯃꯇꯝ ꯑꯃꯗ ꯔꯥꯝ ꯑꯩꯒꯤ ꯏꯐꯝꯗ ꯋꯥꯁꯛꯑꯒ ꯂꯩꯍꯧꯋꯦ ꯀꯣ ꯃꯨꯅꯤꯗꯦ꯫ ꯆꯍꯤ 14ꯁꯨꯕ ꯅꯨꯃꯤꯠ ꯑꯗꯨꯒꯤ ꯅꯨꯃꯤꯗꯥꯡ ꯋꯥꯏꯒꯤ ꯃꯇꯝꯗꯨꯗ ꯗꯥꯗꯅ ꯑꯖꯣꯙ꯭ꯌꯥꯒꯤ ꯂꯩꯃꯥꯏ ꯑꯁꯤꯗ ꯍꯦꯛ ꯊꯨꯡꯕꯤꯔꯗꯕ ꯇꯥꯔꯕ, ꯅꯨꯃꯤꯠꯅ ꯇꯥꯕꯒ ꯏꯔꯣꯏꯅꯅ ꯃꯩꯒꯤ ꯀꯨꯟꯗ ꯁꯦꯝꯃꯒ ꯃꯅꯨꯡꯗꯨꯗ ꯆꯣꯡꯁꯤꯜꯂꯒ ꯅꯅꯥꯎ ꯑꯔꯣꯏꯕ ꯑꯣꯏꯒꯦꯅ ꯏꯅꯥꯎꯗꯣ ꯀꯜꯂꯕ ꯋꯥꯁꯛꯑꯒ ꯂꯩꯍꯧꯋꯦ ꯀꯣ ꯃꯨꯅꯤ꯫ ꯃꯔꯝ ꯑꯗꯨꯅ ꯑꯩ ꯃꯈꯥ ꯇꯥꯅ ꯄꯟꯊꯖꯗ꯭ꯔꯦ, ꯋꯥꯔꯧꯕꯤꯔꯅꯨ, ꯌꯧꯖꯈ꯭ꯔꯒꯦ ꯍꯥꯏꯗꯅ ꯅꯨꯡꯁꯤꯅ ꯕꯤꯗꯥꯏ ꯑꯣꯏꯔꯦ꯫ ꯁꯤꯗꯒꯤ ꯀꯥꯈꯠꯂꯦ ꯔꯣꯠꯀꯤ ꯐꯝꯕꯥꯛ ꯇꯛꯀꯗꯨꯗ ꯄꯨꯂꯞ ꯔꯥꯕꯣꯟꯒꯤ ꯔꯣꯠ, ꯀꯥꯡꯉꯥꯏꯅ ꯀꯧꯕ ꯖꯤꯕꯗꯣ, ꯃꯗꯨꯅ ꯆꯤꯡꯕ ꯔꯣꯠꯁꯤ ꯃꯁꯥꯒꯤ ꯆꯥꯎꯖꯔꯤꯕꯅ ꯌꯨꯊꯛ 10꯫ ꯃꯗꯨꯅ ꯏꯁꯣꯔꯒꯤ ꯑꯣꯏꯕ ꯔꯣꯠꯅꯤꯅ, ꯃꯗꯨꯅ ꯆꯥꯎꯕ ꯉꯝꯃꯤꯕꯁꯦ ꯌꯨꯊꯛ ꯀꯣꯇꯤ ꯑꯃ ꯆꯥꯎꯊꯣꯛꯄ ꯉꯝꯕ ꯔꯣꯠꯅꯤ꯫ ꯍꯥꯏꯔꯤꯕ ꯔꯣꯠ ꯑꯗꯨꯒꯤ ꯐꯝꯕꯥꯛ ꯊꯛ ꯑꯗꯨꯗ ꯃꯌꯥꯝ ꯇꯦꯡꯒꯣꯜꯁꯤ ꯄꯨꯂꯞ ꯌꯣꯡ ꯁꯑꯣꯡꯒꯤ ꯑꯄꯥꯔ ꯇꯦꯡꯒꯣꯜ, ꯑꯗꯨꯗꯒꯤ ꯂꯪꯀꯥꯒꯤ ꯍꯤꯡꯆꯥꯕ ꯇꯦꯡꯒꯣꯜ ꯄꯨꯂꯞ ꯀꯥꯈꯠꯇꯅ, ꯁꯤꯗꯒꯤ ꯔꯣꯠꯁꯤ ꯑꯋꯥꯡꯕ ꯑꯀꯥꯁꯇ ꯖꯤꯔ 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 ꯄꯥꯏ꯫ ꯂꯦꯞꯄ ꯂꯩꯇꯅ ꯂꯥꯛꯄ ꯒꯨꯍꯀꯒꯤ ꯖꯒꯥꯗꯣ ꯍꯦꯛ ꯌꯧꯁꯤꯜꯂꯛꯄꯗ ꯒꯨꯍꯀꯒꯤ ꯖꯒꯥ ꯉꯥꯏ ꯂꯩꯔꯝꯃꯤ꯫ ꯒꯨꯍꯀ ꯃꯆꯥ ꯃꯅꯥꯏ ꯇꯦꯡꯒꯣꯜ ꯀꯌꯥꯒ ꯂꯣꯏꯅꯗꯅ ꯔꯥꯝ ꯌꯧꯔꯛꯀꯅꯤ ꯍꯥꯏꯕ ꯄꯥꯎꯗꯨ ꯃꯥꯡꯖꯧꯅꯅ ꯍꯅꯨꯃꯥꯟꯅ ꯄꯥꯎꯁꯤ ꯄꯤꯔꯝꯃꯕꯅꯤꯅ, ꯒꯨꯍꯀꯒꯤ ꯄ꯭ꯔꯦꯝ, ꯒꯨꯍꯀꯒꯤ ꯚꯛꯇꯤ, ꯃꯆꯥ ꯃꯅꯥꯏꯁꯤꯡ ꯑꯗꯨꯅ ꯍꯩꯔꯨꯛ ꯍꯩꯔꯥ, ꯙꯨꯞ ꯗꯤꯞ, ꯑꯊꯦꯟ ꯄꯣꯠ, ꯁꯟꯗꯦꯁ ꯀꯌꯥꯒ ꯂꯣꯏꯅꯅ ꯔꯥꯝ ꯂꯥꯛꯀꯅꯤ ꯇꯔꯥꯝ ꯇꯔꯥꯝꯅ ꯈꯧꯔꯥꯡꯅ ꯉꯥꯏꯔꯒ ꯂꯩꯔꯝꯕ ꯁꯛꯇꯝꯗꯨ ꯍꯦꯛ ꯎꯕꯗ, ꯔꯥꯝ, ꯊꯧꯖꯥꯜ ꯍꯩꯕ ꯄꯔꯃꯦꯁꯣꯔꯗꯣ, ꯑꯀꯟꯕꯒꯤꯁꯨ ꯃꯈꯥ ꯄꯣꯟꯗꯕ, ꯃꯊꯧꯅꯥ ꯐꯕꯒꯤꯁꯨ ꯃꯇꯨꯡ ꯏꯟꯕꯤꯗꯕ, ꯃꯔꯧꯁꯤꯡ ꯁꯤꯡꯕꯒꯤꯁꯨ ꯃꯈꯥ ꯄꯣꯟꯗꯕ, ꯄ꯭ꯔꯦꯝ, ꯅꯨꯡꯁꯤꯕ, ꯚꯛꯇꯤ, ꯀꯠꯊꯣꯛꯄ ꯍꯥꯏꯔꯤꯕ ꯄꯣꯠꯁꯛ ꯑꯗꯨꯇꯒꯤ ꯃꯈꯥ ꯄꯣꯟꯕꯤꯕ ꯁ꯭ꯔꯤꯔꯥꯝꯗ ꯒꯨꯍꯀ ꯃꯆꯥ ꯃꯅꯥꯏꯁꯤꯡ ꯑꯗꯨꯅ ꯏꯕꯨꯡꯉꯣ ꯃꯥꯒꯤꯗꯃꯛꯅꯦꯅ ꯂꯥꯡꯖꯔꯤꯕ ꯄꯨꯖꯥꯒꯤ ꯄꯣꯠꯂꯝ, ꯇꯁꯦꯡ ꯇꯁꯦꯡ ꯊꯃꯣꯏꯗꯨꯅ ꯂꯧꯊꯣꯛ ꯂꯧꯀꯣꯏ ꯂꯩꯇꯅ ꯃꯕꯨꯡꯉꯣꯕꯨ ꯈꯧꯔꯥꯡꯅ ꯉꯥꯏꯔꯝꯃꯤꯕ ꯁꯛꯇꯝꯗꯨ ꯎꯕꯗ ꯄꯦꯟꯈ꯭ꯔꯗꯅ ꯏꯕꯨꯡꯉꯣꯁꯦ ꯏꯪꯒꯤꯠ ꯄꯤꯔꯦ, ꯔꯣꯠꯁꯤ ꯑꯃꯨꯛꯇꯪ ꯈꯥꯝꯕꯤꯈꯣ꯫ ꯔꯣꯠꯇꯣ ꯂꯩꯃꯥꯏꯗ ꯍꯥꯏꯊꯔꯛꯇꯅ ꯈꯥꯝꯕꯒ ꯁ꯭ꯔꯤꯔꯥꯝ ꯁꯔꯅꯥꯒꯠꯇ ꯚꯛꯇ ꯕꯠꯁꯂ, ꯃꯅꯥꯏ ꯚꯛꯇꯗꯒꯤ ꯃꯈꯥ ꯄꯣꯟꯕꯤꯕ꯫ ꯔꯣꯠꯇꯣ ꯃꯗꯨꯅ ꯈꯥꯝꯕꯒ ꯔꯣꯠ ꯐꯝꯕꯥꯛ ꯑꯗꯨꯗꯒꯤ ꯃꯅꯥꯏ ꯒꯨꯍꯀꯒꯤ ꯃꯥꯡ ꯇꯝ ꯁ꯭ꯔꯤꯄꯥꯗ ꯄ꯭ꯔꯤꯊꯤꯕꯤ ꯆꯣꯡꯊꯔꯛꯇꯅ ꯍꯥꯏꯇꯥꯎ ꯄꯥꯝꯕꯣꯝ ꯇꯤꯡꯉꯒ ꯆꯦꯜꯂꯛꯏ꯫ ꯒꯨꯍꯀꯁꯨ ꯃꯕꯨꯡꯉꯣꯒꯤ ꯃꯇꯧꯗꯨ ꯎꯔꯒ ꯏꯕꯨꯡꯉꯣ, ꯄ꯭ꯔꯥꯅ ꯔꯘꯨꯃꯅꯤ ꯅꯅꯥꯏ ꯒꯨꯍꯀꯇꯕ ꯆꯣꯔꯣꯟ ꯀꯣꯇꯤ ꯄ꯭ꯔꯅꯥꯝ ꯈꯨꯔꯨꯝꯖꯩ꯫ ꯑꯗꯨꯅ ꯃꯕꯨꯡꯉꯣꯒꯤ ꯆꯔꯅꯥꯔꯕꯤꯟꯗ ꯃꯥꯡ ꯑꯗꯨꯗ ꯃꯔꯨ ꯄꯨꯛꯂꯕ ꯎꯄꯥꯟꯒꯤ ꯄꯥꯟꯗꯝꯒꯨꯝ ꯗꯟꯗꯕꯣꯠ ꯁꯗ꯭ꯔꯥꯡ꯫ ꯁ꯭ꯔꯤ ꯔꯥꯝꯆꯟꯗ꯭ꯔꯅ ꯒꯨꯍꯀꯒꯤ ꯈꯨꯗꯥꯡ ꯄꯥꯏꯔꯦ ꯍꯥꯏꯔꯒ ꯆꯤꯡꯈꯠꯂꯦ ꯃꯊꯥꯗ ꯆꯦꯖꯦꯠ꯫ ꯇꯥꯎ, ꯀꯨꯏꯔꯦꯗ ꯀꯣ ꯏꯇꯥꯎ ꯎꯅꯔꯛꯇ꯭ꯔꯤꯕ ꯃꯇꯝꯁꯦ꯫ ꯅꯨꯡꯉꯥꯏꯔꯦ ꯏꯇꯥꯎ꯫ ꯏꯇꯥꯎꯒ ꯃꯥꯟꯅꯅ ꯅꯨꯡꯁꯤꯕ ꯃꯔꯨꯞꯁꯤꯕꯨ ꯖꯒꯠꯁꯤꯒꯤ ꯃꯅꯨꯡꯗ ꯀꯅꯥꯕꯨ ꯂꯩꯔꯝꯈꯤꯒꯗꯒꯦ? ꯒꯨꯍꯀꯅ ꯏꯕꯨꯡꯉꯣ, ꯇꯕ ꯆꯣꯔꯣꯟ ꯅꯨꯡꯁꯤꯕꯤꯔꯤꯕ ꯊꯧꯖꯥꯜꯒꯤ ꯃꯤꯠꯌꯦꯡꯁꯦ ꯃꯁꯤꯗꯒꯤ ꯍꯦꯟꯕ ꯅꯅꯥꯏꯒ ꯃꯥꯟꯅꯕ ꯂꯥꯏꯕꯛ ꯐꯕꯁꯤꯕꯨ ꯖꯒꯠꯁꯤꯗ ꯀꯅꯥꯕꯨ ꯂꯩꯔꯝꯈꯤꯒꯗꯒꯦ? ꯕꯨꯡꯉꯣ, ꯆꯥꯟꯕꯤꯔꯤꯕ ꯀ꯭ꯔꯤꯄꯥꯅꯤ꯫ ꯂꯝꯁꯥꯡ ꯑꯃ ꯂꯤꯡꯕꯤꯔꯛꯄꯒꯤ ꯋꯥꯔꯔꯤꯅꯤ꯫ ꯅꯅꯥꯏ ꯄꯥꯞ ꯆꯦꯜꯂꯕ ꯒꯨꯍꯀꯒꯤ ꯖꯒꯥꯁꯤꯗ ꯉꯁꯤ ꯑꯍꯤꯡꯁꯤꯃꯇꯗꯤ ꯄꯣꯊꯥꯕꯤꯈꯣ ꯏꯕꯨꯡꯉꯣ꯫ ꯍꯌꯦꯡ ꯅꯣꯡꯉꯥꯜꯂꯕ ꯀꯥꯟꯗ ꯑꯖꯣꯙ꯭ꯌꯥ ꯂꯥꯏꯀꯩ ꯄꯥꯡꯕꯤꯌꯨ꯫ ꯃꯇꯝꯗꯨꯗ ꯅꯅꯥꯏ ꯒꯨꯍꯀ ꯑꯩ ꯏꯁꯥꯃꯛ ꯌꯥꯎꯅ ꯑꯖꯣꯙ꯭ꯌꯥ ꯂꯩꯕꯥꯛ ꯑꯗꯨꯒꯤ ꯃꯅꯨꯡꯗ ꯑꯩ ꯏꯕꯨꯡꯉꯣꯕꯨ ꯗꯣꯂꯥꯏ ꯂꯦꯡꯖꯥꯎꯗ ꯍꯥꯞ ꯊꯤꯟꯖꯒꯦ ꯒꯕꯔꯥꯝ꯫ ꯔꯥꯝꯅ ꯅꯠꯇꯦ, ꯅꯠꯇꯦ ꯃꯔꯨꯞ, ꯃꯔꯨꯞꯅ ꯇꯥꯛꯄꯤꯔꯤꯕ ꯋꯥꯐꯝꯗ ꯔꯥꯝ ꯑꯩ ꯌꯥꯖꯕ ꯉꯝꯃꯣꯏꯗꯧꯔꯤꯀꯣ꯫ ꯇꯥꯛꯄꯤꯔꯤꯕꯁꯤꯕꯨ ꯏꯕꯨꯡꯉꯣ꯫ ꯃꯔꯨꯞ, ꯉꯁꯤꯒꯤ ꯅꯨꯃꯤꯠꯁꯤꯅ ꯇꯥꯗ꯭ꯔꯤꯉꯩꯗꯅꯤ ꯑꯩꯅ ꯑꯖꯣꯙ꯭ꯌꯥ ꯂꯩꯕꯥꯛ ꯌꯧꯒꯗꯧꯔꯤꯕꯁꯤ꯫ ꯅꯨꯃꯤꯠꯁꯤꯅ ꯇꯥꯕꯅ ꯍꯦꯛ ꯍꯥꯟꯈ꯭ꯔꯕꯗ ꯏꯅꯥꯎ ꯚꯣꯔꯣꯠꯇꯣ ꯃꯩꯒꯤ ꯀꯨꯟꯗꯗ ꯆꯣꯡꯁꯤꯜꯂꯒ ꯄ꯭ꯔꯥꯟ ꯊꯥꯒꯅꯤ ꯍꯥꯏꯅ ꯀꯜꯂꯕ ꯋꯥꯁꯛꯑꯒ ꯂꯩꯍꯧꯕ ꯏꯅꯥꯎꯅꯦꯀꯣ ꯃꯔꯨꯞ꯫ ꯃꯔꯝ ꯑꯗꯨꯅ ꯑꯩꯕꯨ ꯋꯥꯔꯧꯔꯒꯅꯨ꯫ ꯑꯩ ꯃꯈꯥ ꯇꯥꯅ ꯄꯟꯊꯖꯔꯝꯃꯔꯣꯏ, ꯌꯧꯖꯔꯒꯦꯀꯣ ꯏꯕꯨꯡꯉꯣ꯫ ꯅꯨꯡꯁꯤꯖꯕꯅ ꯍꯪꯒꯠꯆꯕ ꯆꯣꯔꯣꯟꯗ ꯇꯁꯦꯡ ꯇꯁꯦꯡ ꯑꯥꯠꯃꯥ ꯀꯠꯆꯔꯨꯕꯅ ꯆꯪꯖꯕ ꯅꯅꯥꯏꯒꯤ ꯆꯪꯖꯕ ꯅꯨꯡꯁꯤꯖꯕ ꯋꯥꯐꯝ ꯑꯁꯤꯕꯨ ꯑꯩ ꯏꯕꯨꯡꯉꯣꯅ ꯌꯥꯕꯤꯔꯔꯣꯏ ꯇꯥꯛꯄꯤꯔꯕꯅꯤꯅ ꯅꯅꯥꯏ ꯀꯔꯤꯗꯤ ꯎꯄꯥꯏ ꯂꯩꯔꯤ? ꯏꯕꯨꯡꯉꯣ, ꯑꯩ ꯏꯕꯨꯡꯉꯣꯒꯤ ꯑꯅꯤꯡ ꯑꯄꯥꯝꯕ ꯊꯕꯛꯇ ꯀꯅꯥꯅꯕꯨꯗꯤ ꯑꯌꯦꯠꯄ ꯄꯤꯕ ꯉꯝꯃꯨꯔꯒꯗꯒꯦ? ꯅꯅꯥꯏꯒꯤꯗꯤ ꯑꯩ ꯏꯕꯨꯡꯉꯣꯅ ꯊꯃꯣꯏ ꯁꯦꯡꯅ ꯅꯨꯡꯁꯤꯕꯤ ꯍꯥꯏꯅ ꯇꯥꯛꯄꯤꯕ ꯋꯥꯐꯝꯗꯣ, ꯃꯗꯨꯇꯅ ꯅꯅꯥꯏꯒꯤ ꯑꯄꯦꯟꯕ ꯍꯥꯏꯕꯗꯨ ꯑꯣꯏꯖꯕ ꯇꯥꯔꯦꯗꯀꯣ ꯔꯥꯝ꯫ ꯔꯥꯝ ꯅꯨꯡꯉꯥꯏꯔꯦ ꯃꯔꯨꯞ꯫ ꯁꯦ, ꯅꯪꯅ ꯑꯩꯕꯨ ꯇꯁꯦꯡ ꯇꯁꯦꯡ ꯅꯨꯡꯁꯤꯖꯕ, ꯅꯪꯒꯤ ꯄꯨꯟꯁꯤ, ꯅꯪꯒꯤ ꯃꯄꯨ ꯔꯥꯝ ꯁꯨꯡꯂꯥꯡꯒꯤꯗꯃꯛꯅꯦ ꯅꯪꯅ ꯉꯁꯤ ꯑꯣꯏꯈ꯭ꯔꯤꯕ ꯒꯨꯍꯀ ꯆꯟꯗꯥꯜꯒꯤ ꯃꯄꯨ, ꯒꯨꯔꯨ ꯕꯁꯤꯁꯇꯒꯤ ꯁꯦꯡꯂꯕ ꯃꯆꯥ ꯏꯕꯨꯡꯉꯣ ꯕꯥꯃꯗꯦꯕꯒꯤ ꯒꯨꯅꯀꯥꯟꯇꯤ ꯄꯨꯝꯅꯃꯛꯅ ꯃꯔꯣꯜ ꯑꯍꯨꯝ ꯑꯁꯤꯗ ꯅꯇꯤꯛ ꯅꯉꯥꯜ ꯅꯥꯏꯅ ꯂꯩꯔꯝꯃꯒꯗꯧꯕ ꯅꯍꯥꯛꯅ ꯔꯥꯝ ꯑꯩꯕꯨ ꯄꯣꯛꯄꯤꯕ ꯄꯤꯇꯥꯗꯣ ꯃꯗꯨꯕꯨ ꯃꯇꯝ ꯑꯃ ꯁꯤꯟꯙꯨ ꯃꯨꯅꯤꯒꯤ ꯁꯥꯞꯇꯒꯤ ꯉꯝꯅ ꯃꯥꯡꯂꯒꯗꯧꯕꯗ ꯏꯄꯥꯒꯤ ꯄ꯭ꯔꯥꯏꯁꯤꯠ ꯄ꯭ꯔꯇꯤꯀꯥꯔ ꯔꯥꯝ ꯑꯩꯒꯤ ꯋꯥꯐꯝꯕꯨ ꯇꯝꯕꯤꯗꯅ ꯏꯄꯥꯗꯨꯅ ꯑꯀꯤꯕ ꯐꯪꯂꯕ ꯃꯨꯅꯤꯒꯤ ꯁꯥꯞ ꯑꯗꯨꯗꯒꯤ ꯂꯥꯟꯕꯤꯈꯤꯕ ꯃꯗꯨꯒꯤ ꯂꯃꯟꯗꯤ ꯔꯥꯝ ꯑꯩꯅ ꯁꯤꯡꯕ ꯉꯝꯃꯔꯣꯏꯗꯕ ꯂꯃꯟ ꯇꯣꯜꯂꯦꯀꯣ ꯃꯔꯨꯞ꯫ ꯃꯔꯝ ꯑꯗꯨꯅ ꯌꯦꯡꯉꯣꯏ, ꯉꯁꯤ ꯃꯈꯩꯗꯒꯤ ꯄ꯭ꯔꯤꯊꯤꯕꯤꯒꯤ ꯂꯤꯂꯥ ꯊꯥꯔꯣ, ꯆꯠꯂꯝꯃꯣ ꯕꯩꯀꯨꯟꯊꯗ꯫ ꯃꯔꯨꯞ ꯅꯨꯡꯁꯤꯕ ꯅꯪꯒ ꯂꯣꯏꯅꯔꯨꯔꯕ ꯅꯪꯒꯤ ꯅꯆꯥ ꯅꯅꯥꯏ ꯃꯔꯨꯞ ꯃꯄꯥꯡ ꯈ꯭ꯋꯥꯏ ꯄꯨꯝꯅꯃꯛꯁꯤꯡ ꯑꯁꯤꯒ ꯂꯣꯏꯅꯅ ꯂꯦꯡꯕꯤꯔꯣ ꯕꯩꯀꯨꯟꯊꯗꯨꯗ꯫ ꯔꯥꯝ ꯑꯩꯁꯨ ꯀꯨꯏꯔꯔꯣꯏ ꯄ꯭ꯔꯤꯊꯤꯕꯤ ꯂꯤꯂꯥ ꯁꯥꯟꯅꯒꯗꯕ ꯃꯇꯝ꯫ ꯍꯌꯦꯡ ꯔꯥꯝ ꯑꯩꯅ ꯌꯧꯔꯛꯑꯕ ꯃꯇꯝꯗꯨꯗ ꯄꯨꯅꯔꯄꯤ ꯑꯃꯨꯛ ꯍꯟꯅ ꯎꯅꯔꯁꯤꯀꯣ ꯕꯩꯀꯨꯟꯊꯗ꯫ ꯉꯁꯤ ꯃꯈꯩꯗꯒꯤ ꯄ꯭ꯔꯤꯊꯤꯕꯤꯒꯤ ꯂꯤꯂꯥ ꯊꯥꯔꯒ ꯕꯩꯀꯨꯟꯊꯒꯤ ꯃꯥꯏꯀꯩ ꯄꯥꯡꯕꯤꯔꯣꯀꯣ ꯃꯔꯨꯞ ꯍꯥꯏꯗꯅ ꯔꯥꯝꯅ ꯀ꯭ꯔꯤꯄꯥ ꯑꯗꯨꯃꯇꯪ ꯍꯦꯛ ꯆꯥꯟꯕꯤꯔꯛꯄ ꯃꯤꯀꯨꯞꯇ ꯈꯪꯍꯧꯗꯅ ꯒꯨꯍꯀ ꯂꯣꯏꯅꯔꯒ ꯃꯥꯒꯤ ꯂꯩꯃꯤꯟꯅꯔꯝꯃꯤꯕ ꯒꯨꯍꯀ ꯆꯟꯗꯥꯟ ꯀꯣꯇꯤ ꯑꯍꯨꯝꯁꯦ ꯈꯨꯗꯛꯇ ꯃꯥꯒꯤ ꯃꯥꯒꯤ ꯆꯟꯗꯥꯜ ꯃꯨꯔꯇꯤ ꯊꯛ ꯊꯛ ꯊꯥꯗꯣꯛꯅꯔꯝꯃꯒ ꯆꯇꯨꯔꯚꯨꯖ ꯍꯣꯌꯥ ꯍꯣꯌꯥ ꯄꯥꯝꯕꯣꯝ ꯃꯔꯤ ꯃꯔꯤ ꯄꯥꯜꯂꯦ ꯍꯥꯏꯔꯒ ꯔꯥꯃꯆꯟꯗ꯭ꯔꯒꯤ ꯆꯣꯔꯣꯟ ꯀꯣꯛ ꯅꯣꯟꯅꯔꯝꯃꯒ ꯕꯩꯀꯨꯟꯊꯒꯤ ꯃꯥꯏꯀꯩꯔꯣꯝꯗ ꯄꯥꯡꯈ꯭ꯔꯦ꯫ ꯀꯌꯥꯗ ꯂꯥꯏꯕꯛ ꯐꯈ꯭ꯔꯕ! ꯊꯃꯣꯏ ꯁꯦꯡꯅ ꯆꯣꯔꯣꯟꯗꯨꯗ ꯀꯠꯆꯔꯨꯕ ꯑꯥꯠꯃꯥ, ꯆꯣꯔꯣꯟꯗꯨꯗ ꯆꯪꯖꯔꯨꯕ, ꯉꯁꯤꯗꯤ ꯂꯣꯏꯅꯥꯏꯗꯕ ꯑꯋꯥꯕꯒꯤ ꯃꯐꯝ ꯑꯣꯏꯔꯕ ꯄ꯭ꯔꯤꯊꯤꯕꯤ ꯁꯪꯁꯥꯔ ꯏꯄꯥꯛ ꯑꯁꯤꯗꯒꯤ ꯏꯕꯨꯡꯉꯣ ꯃꯥꯒꯤ ꯊꯧꯖꯥꯜꯒꯤ ꯃꯤꯠꯌꯦꯡ ꯑꯃꯠꯇꯅ ꯁꯪꯁꯥꯔꯒꯤ ꯂꯣꯚ, ꯃꯣꯍ, ꯃꯗ, ꯃꯥꯠꯁꯔꯖ, ꯑꯄꯥꯝꯕ, ꯀꯜꯂꯛꯄ, ꯁꯥꯎꯕ, ꯃꯥꯌꯥꯒ ꯃꯔꯤ ꯂꯩꯅꯕ ꯁꯝꯕꯟꯙꯤ ꯂꯤꯄꯨꯟ ꯄꯨꯝꯅꯃꯛꯁꯤꯡ ꯑꯗꯨ ꯂꯣꯏꯅ ꯊꯥꯗꯣꯛꯆꯔꯝꯂꯒ ꯂꯥꯏꯒꯤ ꯁꯛꯇꯝ ꯄꯨꯔ ꯄꯨꯔꯒ ꯕꯩꯀꯨꯟꯊꯒꯤ ꯃꯥꯏꯀꯩꯗ ꯄꯥꯡꯈ꯭ꯔꯦꯀꯣ, ꯍꯦ ꯄ꯭ꯔꯤꯌꯦ꯫ ꯗꯦꯕꯤꯅꯦ ꯏꯕꯨꯡꯉꯣ, ꯊꯧꯖꯥꯜ ꯍꯩꯕ ꯔꯥꯝ, ꯊꯧꯖꯥꯜꯒꯤ ꯁꯥꯒꯔꯅꯤ꯫ ꯂꯥꯏꯕꯛ ꯐꯔꯦꯗꯀꯣ ꯒꯨꯍ꯫ ꯃꯥꯇ ꯅꯠꯇꯅ ꯃꯥꯒꯤ ꯆꯟꯗꯥꯜ ꯁꯥꯒꯩ ꯄꯨꯝꯅꯃꯛ ꯉꯁꯤꯗꯤ ꯉꯝꯅ ꯂꯥꯜꯂꯦꯀꯣ ꯏꯕꯨꯡꯉꯣ, ꯉꯝꯅ ꯂꯥꯜꯂꯦ꯫ ꯑꯁꯨꯝ ꯑꯣꯏꯗꯅ ꯒꯨꯍꯀ ꯆꯟꯗꯥꯜꯒꯤ ꯃꯐꯝꯗꯣ ꯏꯕꯨꯡꯉꯣ ꯃꯥꯅ ꯅꯤꯔꯕꯥꯟ ꯁꯨꯈꯒꯤ ꯅꯨꯡꯉꯥꯏꯕꯗꯣ ꯆꯥꯟꯕꯤꯔꯝꯃꯒ ꯑꯃꯨꯛꯀ ꯍꯟꯅ ꯆꯠꯂꯁꯦꯅ ꯔꯣꯠꯀꯤ ꯐꯝꯕꯥꯛ ꯊꯛ ꯑꯗꯨꯗ ꯀꯥꯈꯠꯂꯛꯇꯅ ꯅꯣꯡꯃꯗꯣꯟ ꯑꯋꯥꯡꯕ ꯑꯀꯥꯁꯀꯤ ꯃꯥꯏꯀꯩꯗ ꯄꯥꯏꯔꯒ ꯂꯥꯛꯏ꯫ ꯖꯤ, ꯖꯤ, ꯁꯤꯔꯤ, ꯁꯤꯔꯤ, ꯁꯤꯔꯤ꯫ ꯁꯣꯝꯗꯅ ꯅꯨꯃꯤꯠ ꯇꯥꯁꯤꯜꯂꯛꯀꯗꯧꯔꯦ, ꯅꯨꯃꯤꯠ ꯇꯥꯁꯤꯜꯂꯛꯀꯗꯧꯔꯦ꯫ ꯂꯥꯛꯇ꯭ꯔꯦꯅꯦ ꯍꯅꯨꯃꯥꯟ꯫ ꯚꯣꯔꯣꯠ ꯅꯍꯥꯟ ꯃꯌꯥꯝꯕꯨꯡꯗ ꯃꯥꯅ ꯍꯥꯏꯖꯈꯤꯕꯗꯤ ꯅꯨꯃꯤꯠꯅ ꯍꯦꯛ ꯇꯥꯔꯛꯄꯒ ꯏꯔꯣꯏꯅꯅ ꯗꯥꯗꯒꯤ ꯁꯛꯇꯝꯗꯨꯅ ꯑꯖꯣꯙ꯭ꯌꯥ ꯂꯩꯃꯥꯏꯁꯤꯗ ꯎꯖꯕ ꯐꯪꯗ꯭ꯔꯕ ꯁꯩꯇꯥ ꯃꯩꯒꯤ ꯀꯨꯟꯗ ꯁꯦꯝꯃꯒ ꯃꯩꯅꯨꯡꯗꯨꯗ ꯆꯣꯡꯁꯤꯜꯂꯒ ꯅꯅꯥꯎ ꯄ꯭ꯔꯥꯟ ꯊꯥꯛꯑꯒꯅꯦꯅ ꯋꯥꯁꯛꯈꯤ꯫ ꯅꯨꯃꯤꯠꯀꯤ ꯇꯥꯔꯝꯗꯥꯏ ꯌꯥꯝꯃꯛꯇ꯭ꯔꯕ ꯃꯇꯝ ꯑꯗꯨ ꯐꯥꯎꯕꯗ ꯃꯌꯥꯝꯕꯨꯡꯒꯤ ꯃꯥꯏꯊꯣꯡ ꯑꯗꯨꯅ ꯎꯔꯛꯇ꯭ꯔꯕꯗ ꯚꯣꯔꯣꯠ ꯃꯥꯒꯤ ꯃꯩꯒꯤ ꯀꯨꯟꯗꯗꯣ ꯁꯦꯝꯁꯤ ꯀꯗꯥꯏ? ꯍꯅꯨꯃꯥꯟꯅ ꯂꯥꯛꯀꯅꯤ ꯍꯥꯏꯔꯤꯗꯣ꯫ ꯁꯦꯡꯒꯨꯝꯁꯤ ꯀꯗꯥꯏ? ꯀꯔꯤꯒꯨꯝꯕ ꯌꯧꯔꯛꯇꯕ ꯇꯥꯔꯒꯗꯤ ꯅꯨꯃꯤꯠꯇꯨꯅ ꯇꯥꯗ꯭ꯔꯤꯉꯩ ꯃꯥꯒꯤ ꯍꯥꯏꯈꯤꯕ ꯋꯥꯁꯛꯇꯨ ꯀꯥꯏꯒꯗꯧꯔꯤ ꯚꯣꯔꯣꯠꯁꯤ꯫ ꯁꯨꯝ ꯑꯣꯏꯗꯅ ꯇꯅꯤꯛ ꯇꯅꯤꯛ ꯄ꯭ꯔꯤꯊꯤꯕꯤ ꯑꯉꯥꯟꯕ ꯀꯣꯔꯧꯍꯟꯕꯒꯤ ꯃꯉꯥꯟꯗꯨꯅ ꯇꯪꯈꯥꯏ ꯑꯃꯔꯣꯝ ꯍꯦꯟꯅ ꯅꯣꯡꯆꯨꯞ ꯆꯤꯡꯌꯥꯗ ꯍꯥꯏꯊꯈ꯭ꯔꯕ ꯁꯨꯞꯅꯒꯤ ꯃꯉꯥꯟ ꯈꯖꯤꯛꯇꯅ ꯄ꯭ꯔꯤꯊꯤꯕꯤꯒꯤ ꯃꯉꯥꯟ ꯄꯤꯔꯒ ꯂꯩꯔꯛꯑꯕ ꯃꯇꯥꯡꯁꯦ ꯌꯧꯔꯛꯄꯗ ꯇꯅꯤꯛ ꯇꯅꯤꯛ ꯇꯥꯟꯖꯥꯁꯤꯗ ꯍꯅꯨꯃꯥꯟ ꯌꯦꯡꯈꯤꯕ ꯃꯇꯝꯗ ꯎꯔꯦ, ꯑꯋꯥꯡꯕ ꯑꯀꯥꯁꯇ ꯃꯕꯨꯡꯉꯣꯒꯤ ꯔꯣꯠꯅ ꯄꯥꯏꯔꯒ ꯂꯥꯛꯄꯁꯤ꯫ ꯈꯨꯔꯥ ꯚꯣꯔꯣ, ꯚꯣꯔꯣꯅ ꯍꯅꯨꯃꯥꯟ ꯀꯩꯗꯧꯔꯦ? ꯇꯨ, ꯌꯦꯡꯕꯤꯌꯨ, ꯌꯦꯡꯕꯤꯌꯨ꯫ ꯑꯇꯤꯌꯥꯁꯤꯗ ꯄꯨꯡꯃꯝ ꯃꯝꯅ ꯆꯥꯎꯔꯕ ꯕꯤꯃꯥꯟ ꯑꯃ ꯄꯥꯏꯔꯒ ꯂꯥꯛꯏꯁꯦ ꯑꯇꯩ ꯀꯅꯥ ꯅꯠꯇꯦ, ꯑꯩ ꯏꯕꯨꯡꯉꯣ ꯄ꯭ꯔꯚꯨ ꯔꯥꯃꯆꯟꯗ꯭ꯔꯒꯤ ꯕꯤꯃꯥꯟꯅꯦ, ꯌꯦꯡꯕꯤꯔꯣ꯫ ꯈꯨꯔꯥ ꯚꯣꯔꯣ, ꯚꯣꯔꯣꯅ ꯍꯥ, ꯀꯗꯥꯏ? ꯌꯦꯡꯈꯤꯕ ꯀꯥꯟꯗ ꯃꯥꯏꯀꯩ ꯑꯃ ꯄꯨꯡꯃꯝ ꯑꯃꯪꯕ ꯅꯣꯡꯅ ꯄꯥꯏꯔꯛꯄꯁꯤꯡ ꯑꯩ꯫ ꯚꯣꯔꯣ ꯇꯣꯡꯉꯛꯏ꯫ ꯍꯅꯨꯃꯥꯟ ꯇꯥꯛꯆꯩ, ꯇꯨ, ꯌꯦꯡꯕꯤꯌꯨ ꯈꯨꯔꯥ ꯚꯣꯔꯣ, ꯇꯨ, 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 ꯈ꯭ꯋꯥꯏ ꯔꯣꯠꯀꯤ ꯄꯟꯖꯤꯟꯗ ꯌꯦꯠꯀ ꯑꯣꯏꯒ ꯕꯤꯔꯥꯖꯤꯠꯇ ꯑꯣꯏꯅ ꯉꯥꯜꯂꯤꯕ ꯑꯇꯩ ꯀꯅꯥ ꯅꯠꯇꯦꯌꯦ, ꯖꯒꯠ ꯄꯔꯝ ꯕ꯭ꯔꯍ꯭ꯃ ꯁꯤꯇꯥꯔꯥꯝ ꯏꯕꯨꯡꯉꯣ ꯏꯕꯦꯝꯃꯅꯦ, ꯌꯦꯡꯕꯤꯔꯣ ꯈꯨꯔꯥ ꯚꯣꯔꯣ꯫ ꯅꯥꯛ ꯌꯦꯠ ꯑꯅꯤꯗꯅ ꯊꯧꯒꯟ ꯁꯦꯕꯥꯒꯤ ꯂꯦꯡꯁꯤꯜꯂꯤꯕ ꯑꯇꯩ ꯀꯅꯥ ꯅꯠꯇꯦ, ꯂꯪꯀꯥ ꯅꯤꯡꯊꯧ ꯃꯅꯥꯎꯕꯨꯡꯉꯣ ꯉꯁꯤꯅ ꯂꯪꯀꯥꯒꯤ ꯅꯤꯡꯊꯧ ꯑꯣꯏꯔꯕ ꯙꯥꯔꯃꯤꯛ ꯕꯤꯚꯤꯁꯣꯟ ꯑꯃꯗꯤ ꯀꯤꯁꯀꯤꯟꯙ꯭ꯌꯥ ꯅꯤꯡꯊꯧ ꯕꯂꯤꯒꯤ ꯃꯅꯥꯎ ꯅꯤꯄꯥ ꯉꯁꯤꯅ ꯀꯤꯁꯀꯤꯟꯙ꯭ꯌꯥꯒꯤ ꯅꯤꯡꯊꯧ ꯑꯣꯏꯔꯕ ꯁꯨꯒ꯭ꯔꯤꯕ ꯑꯅꯤꯅꯦ, ꯌꯦꯡꯕꯤꯔꯣ꯫ ꯚꯥꯔꯠ ꯋꯥꯐꯝꯗꯨ ꯇꯥꯔꯒ ꯁꯛꯇꯝꯗꯤ ꯃꯌꯦꯛ ꯁꯦꯡꯅ ꯎꯕ ꯉꯝꯗ꯭ꯔꯤ꯫ ꯍꯅꯨꯃꯥꯟ ꯍꯥꯏꯕꯗꯨ ꯇꯥꯔꯒ ꯌꯧꯔꯛꯑꯅꯤ ꯈꯟꯕꯗ ꯅꯨꯡꯉꯥꯏꯖꯩ, ꯂꯥꯡꯇꯛꯅꯩ, ꯃꯤꯠ ꯀꯨꯞꯇꯅ ꯌꯦꯡꯖꯩ꯫ ꯂꯦꯞꯄ ꯂꯩꯇꯅ ꯖꯤꯔꯤ, ꯖꯤꯔꯤ, ꯖꯤꯔꯤ ꯄꯥꯏꯔꯛꯄ ꯔꯣꯠꯅ ꯃꯁꯛ ꯂꯥꯛꯁꯤꯟꯕ ꯉꯝꯗꯦꯗꯅ ꯆꯤꯡꯅ ꯌꯦꯡꯉꯤꯕ ꯚꯥꯔꯠ ꯕꯤꯔꯒꯤ ꯃꯥꯡ ꯑꯗꯨꯗ ꯈꯪꯍꯧꯗꯅ ꯔꯣꯠꯅ ꯌꯧꯁꯤꯜꯂꯛꯇꯅ ꯄ꯭ꯔꯤꯊꯤꯕꯤꯒꯤ ꯂꯩꯃꯥꯏ ꯊꯛ ꯑꯗꯨꯗ ꯍꯨꯟꯗꯪ ꯍꯦꯛ ꯇꯥꯔꯕꯅꯤ꯫ ꯔꯣꯠꯅ ꯇꯥꯔꯕ ꯁꯛꯇꯝꯗꯣ ꯍꯦꯛ ꯎꯖꯕꯃꯛꯇ ꯃꯌꯥꯝꯕꯨꯡꯕꯨ ꯈꯨꯠ ꯂꯣꯟꯅꯖꯔꯝꯃꯦ ꯍꯥꯏꯔꯒ ꯃꯌꯥꯝꯕꯨꯡꯒꯤ ꯃꯥꯡ ꯑꯗꯨꯗ ꯇꯍꯥ ꯇꯍꯥ ꯆꯪꯁꯤꯜꯂꯛꯇ꯭ꯔꯤꯌꯦ ꯚꯣꯔꯣ꯫ ꯃꯆꯥ ꯃꯅꯥꯏꯗ ꯏꯪꯒꯤꯠ ꯄꯤꯗꯦ꯫ ꯃꯥ ꯃꯁꯥꯃꯛ ꯆꯦꯟꯁꯤꯟꯈ꯭ꯔꯦ꯫ ꯀꯗꯥꯏꯗ? ꯑꯖꯣꯙ꯭ꯌꯥꯒꯤ ꯔꯥꯖꯅꯕ ꯁꯨꯇ꯭ꯔ ꯗꯟꯗ ꯃꯈꯥꯗ ꯔꯥꯖ ꯁꯤꯡꯍꯥꯁꯣꯟ ꯇꯥꯡꯕꯟ ꯇꯛꯄꯗ ꯊꯝꯃꯤꯕ ꯃꯌꯥꯝꯕꯨꯡꯒꯤ ꯆꯣꯔꯣꯜ ꯑꯅꯤꯕꯨ ꯊꯧꯒꯟꯕꯤꯔꯝꯕ ꯄꯥꯗꯨꯀꯥ ꯈꯨꯔꯨꯝ ꯑꯗꯨꯕꯨꯅꯦ ꯃꯥꯅ ꯂꯧꯒꯦ ꯍꯥꯏꯅ ꯆꯦꯜꯂꯛꯏꯕꯁꯤ꯫ ꯀꯔꯤꯒꯤꯗꯃꯛ? ꯃꯌꯥꯝꯕꯨꯡ ꯌꯧꯔꯛꯑꯦ꯫ ꯃꯌꯥꯝꯕꯨꯡꯗꯨꯅ ꯕꯤꯃꯥꯅ ꯔꯣꯠ ꯑꯗꯨꯗꯒꯤ ꯄ꯭ꯔꯤꯊꯤꯕꯤꯗ ꯁꯤꯔꯤ ꯄꯥꯗꯅ ꯂꯦꯡꯁꯤꯟꯕꯗꯣ ꯃꯇꯤꯛ ꯆꯥꯗ꯭ꯔꯦ꯫ ꯂꯩꯕꯥꯛꯁꯤꯒꯤ ꯅꯤꯡꯊꯧ ꯑꯣꯏꯔꯒꯗꯧꯕꯅꯤ꯫ ꯀꯨꯏꯔꯕ ꯃꯇꯝ ꯕꯣꯟꯒꯤ ꯅꯥꯔꯛ ꯁꯤꯡꯂꯛ ꯇꯨꯡꯀꯪ ꯇꯨꯝꯕꯧꯂꯛ ꯅꯨꯡ ꯀꯥꯡꯀ꯭ꯔꯤꯛ ꯃꯔꯛꯇ ꯆꯠꯂꯨꯕꯒꯤ ꯆꯣꯛꯊꯔꯕ ꯈꯣꯡꯐꯝꯁꯦ ꯉꯁꯤꯗꯤ ꯄꯥꯗꯨꯀꯥ ꯈꯨꯔꯨꯝꯗꯣ ꯃꯌꯥꯝꯕꯨꯡ ꯆꯣꯔꯣꯟꯗ ꯀꯠꯆꯒꯦ ꯁꯤꯅꯤ꯫ ꯃꯥ ꯇꯞꯐꯤꯡ ꯇꯞꯐꯤꯡ ꯆꯦꯟꯁꯤꯜꯂꯛꯇꯅ ꯔꯥꯖ ꯁꯤꯡꯍꯥꯁꯣꯟ ꯇꯥꯡꯕꯟ ꯑꯗꯨꯒꯤ ꯊꯛꯇꯒꯤ ꯈꯨꯔꯨꯝ ꯑꯗꯣ, ꯗꯥꯗꯥ ꯏꯕꯨꯡꯉꯣ, ꯅꯅꯥꯎ ꯕꯣꯔꯣꯅ ꯆꯣꯔꯣꯟꯗ ꯈꯨꯔꯨꯝꯖꯔꯤ꯫ ꯂꯦꯡꯊꯣꯛꯑꯁꯤꯀꯣ ꯗꯥꯗꯥ ꯏꯕꯨꯡꯉꯣ꯫ ꯃꯇꯝ ꯀꯌꯥꯒꯤ ꯃꯃꯥꯡꯗꯒꯤ ꯅꯅꯥꯎꯅ ꯅꯨꯡꯁꯤꯅ ꯄꯨꯖꯥ ꯀꯠꯇꯨꯅ ꯊꯝꯖꯔꯛꯈꯤ ꯗꯥꯗꯒꯤ ꯅꯨꯡꯁꯤꯔꯕ ꯍꯦ ꯄꯥꯗꯨꯀꯥ ꯈꯨꯔꯨꯝ, ꯉꯁꯤꯗꯤ ꯅꯕꯨꯡꯉꯣꯗꯨ ꯂꯦꯡꯉꯛꯑꯦ꯫ ꯅꯕꯨꯡꯉꯣꯒꯤ ꯇꯉꯥꯡꯂꯕ ꯆꯨꯔꯣꯜ ꯑꯅꯤꯗꯨ ꯊꯧꯒꯟ ꯁꯦꯕꯥ ꯐꯪꯕꯤꯔꯨꯔꯣ ꯂꯥꯎ꯫ ꯅꯅꯥꯏ ꯆꯪꯖꯔꯕꯅꯦ ꯍꯥꯏꯗꯅ ꯈꯨꯔꯨꯝ ꯑꯗꯨꯕꯨ ꯁꯣꯛꯇꯅ ꯀꯣꯛ ꯅꯣꯟꯅ ꯈꯨꯔꯨꯝꯖꯔꯒ ꯈꯨꯔꯨꯝ ꯑꯗꯣ ꯔꯥꯖ ꯁꯤꯡꯍꯥꯁꯣꯟ ꯊꯛ ꯑꯗꯨꯗꯒꯤ ꯇꯞꯅ ꯊꯥꯡꯒꯠꯂꯛꯇꯅ ꯃꯥꯒꯤ ꯂꯋꯥꯏ ꯊꯛ ꯑꯗꯨꯗ ꯃꯌꯥꯝꯕꯨꯡꯕꯨ ꯀꯣꯛꯊꯣꯡ ꯄꯨꯖꯕꯒꯤ ꯄꯥꯟꯗꯝꯒꯨꯝ ꯊꯣꯛꯂꯛꯏ꯫ ꯂꯩꯔꯤꯕ ꯃꯆꯥ ꯃꯅꯥꯏ ꯄꯨꯝꯅꯃꯛꯁꯤꯡ ꯑꯗꯣ ꯚꯣꯔꯣꯠꯀꯤ ꯇꯨꯡ ꯃꯥꯡ ꯑꯗꯨꯗ ꯀꯣꯏꯅ ꯀꯣꯏꯅ ꯇꯥꯟꯅꯔꯛꯏ꯫ ꯀꯗꯥꯏꯗꯅꯣ ꯂꯩꯕꯥꯛꯀꯤ ꯅꯤꯡꯊꯧꯒꯨꯝ ꯉꯥꯛꯏꯕ ꯚꯣꯔꯣꯠꯅ ꯆꯠꯂꯤꯕ, ꯆꯠꯀꯗꯧꯔꯤꯕꯅ ꯀꯗꯥꯏꯗ? ꯑꯗꯨꯅ ꯈꯨꯔꯨꯝꯗꯨꯕꯨ ꯃꯀꯣꯛ ꯊꯛꯇ ꯍꯥꯞꯄꯒ ꯄꯨꯊꯣꯛꯂꯛꯄ ꯁꯛꯇꯝꯗꯣ ꯍꯦꯛ ꯎꯖꯕ ꯃꯤꯀꯨꯞꯇ ꯅꯥꯛꯌꯦꯠ ꯑꯗꯨꯗꯒꯤ ꯆꯥꯠꯇ ꯂꯩꯁꯤꯜꯂꯛꯇꯅ ꯂꯩꯕꯥꯛ ꯑꯗꯨꯒꯤ ꯔꯥꯖꯅꯕ ꯁꯇ꯭ꯔ ꯗꯟꯗ ꯇꯥꯎ, ꯔꯥꯝ, ꯏꯕꯨꯡꯉꯣ, ꯈꯣꯡꯂꯦꯡ ꯊꯣꯛꯄꯒꯤ ꯊꯧꯒꯜ ꯁꯦꯕꯥꯒꯤ ꯃꯇꯧꯒꯨꯝ ꯔꯥꯖꯅꯕ ꯁꯇ꯭ꯔ ꯗꯟꯗ ꯊꯧꯒꯠꯂꯦ꯫ ꯅꯥꯛꯌꯦꯠꯇ ꯀꯪꯍꯥꯏ ꯆꯥꯃꯣꯔ ꯊꯧꯒꯜ ꯁꯦꯕꯥ ꯆꯪꯉꯛꯑꯦ꯫ ꯅꯥꯀꯦꯟ ꯑꯗꯨꯗꯅ ꯕꯖꯥꯏ ꯕꯦꯡꯒꯨꯟ ꯈꯣꯡꯉꯛꯑꯦ꯫ ꯂꯩꯕꯥꯛ ꯑꯃꯒꯤ ꯅꯤꯡꯊꯧꯅ ꯈꯣꯡꯂꯦꯡ ꯊꯣꯛꯄ ꯃꯇꯝꯗ ꯃꯆꯥ ꯃꯅꯥꯏꯁꯤꯡꯅ ꯊꯧꯒꯟ ꯁꯦꯕꯥ ꯑꯣꯏꯕꯒꯤ ꯃꯇꯧꯒꯨꯝ ꯂꯦꯡꯊꯣꯛꯂꯛꯏ꯫ ꯇꯞꯅ ꯇꯞꯅ ꯔꯥꯝ ꯔꯣꯠꯀꯤ ꯐꯝꯕꯥꯛ ꯑꯗꯨꯗꯒꯤ ꯀꯃꯂ ꯅꯦꯇ꯭ꯔꯅ ꯂꯩꯅ ꯂꯩꯅ ꯌꯦꯡꯈꯤꯕ ꯑꯖꯣꯙ꯭ꯌꯥꯕꯥꯁꯤ ꯄꯨꯝꯅꯃꯛ ꯑꯗꯨꯅ ꯃꯈꯨꯠ ꯂꯣꯟꯅ ꯂꯣꯟꯅꯔꯒ ꯔꯥꯝ, ꯔꯥꯝ, ꯀꯨꯏꯔꯦꯗꯀꯣ ꯁ꯭ꯔꯤ ꯚꯗ꯭ꯔꯆꯟꯗ꯭ꯔꯕꯨ ꯃꯤꯠꯌꯦꯡꯗꯒꯤ ꯇꯥꯝꯈꯤ꯫ ꯉꯁꯤꯗꯤ ꯂꯦꯡꯕꯤꯔꯛꯂꯦ ꯅꯔꯩꯕꯥꯛ ꯑꯖꯣꯙ꯭ꯌꯥꯒꯤ ꯃꯅꯨꯡꯗ ꯇꯣꯜꯂꯕ ꯅꯔꯥꯏ ꯀꯣꯏꯅꯇꯕ ꯆꯣꯔꯣꯟ ꯀꯣꯇꯤ ꯄ꯭ꯔꯅꯥꯝ ꯈꯨꯔꯨꯝꯖꯔꯤꯌꯦ, ꯍꯦ ꯔꯥꯝ꯫ ꯔꯥꯝꯒꯤ ꯃꯥꯏꯀꯩ ꯑꯗꯨꯗ ꯄꯔꯦꯡ ꯀꯣꯛꯅꯣꯅ ꯈꯨꯔꯨꯝꯅꯔꯛꯏ꯫ ꯌꯨꯝꯊꯣꯡ ꯌꯨꯝꯊꯣꯡ ꯈꯨꯗꯤꯡꯗ ꯊꯥꯎꯃꯩ ꯃꯩꯔꯥ ꯄꯔꯦꯡ ꯄꯔꯦꯡ, ꯙꯨꯞ ꯗꯤꯞꯀꯤ ꯑꯪꯒ ꯒꯟꯙ, ꯅꯨꯡꯁꯤꯔꯕ ꯏꯁꯩꯒꯤ ꯁꯨꯔꯒ ꯂꯣꯏꯅꯅ ꯃꯥꯏꯀꯩ ꯄꯨꯝꯅꯃꯛꯇ ꯇꯤꯟꯅ ꯔꯥꯃꯆꯟꯗ꯭ꯔꯕꯨ ꯅꯨꯡꯁꯤꯅ ꯑꯣꯛꯄꯤꯔꯕ ꯁꯛꯇꯝꯗꯨ ꯎꯕꯗ ꯔꯥꯝ ꯄꯨꯛꯅꯤꯡꯗ ꯅꯨꯡꯉꯣꯜꯂꯤ꯫ ꯉꯁꯤ ꯐꯥꯎꯕꯗ ꯃꯇꯝ ꯑꯃꯒꯤ ꯔꯥꯝ ꯃꯥꯕꯨ ꯅꯨꯡꯁꯤꯖꯕ ꯄ꯭ꯔꯦꯝ ꯑꯗꯣ ꯑꯖꯣꯙ꯭ꯌꯥꯕꯥꯁꯤ ꯄꯨꯝꯅꯃꯛꯅ ꯊꯥꯗꯣꯛꯄ ꯂꯩꯇꯅ ꯅꯨꯡꯁꯤꯖꯔꯝꯃꯤ꯫ ꯃꯌꯥꯝ ꯑꯗꯨꯒꯤ ꯃꯔꯛꯇ ꯃꯥꯅ ꯀꯣꯏꯅ ꯀꯣꯏꯅ ꯌꯦꯡꯉꯤ꯫ ꯀꯅꯥꯅꯣ ꯌꯦꯡꯉꯤꯕꯗꯤ? ꯉꯁꯤꯁꯤ ꯇꯤꯜꯂꯤꯕ ꯑꯖꯣꯙ꯭ꯌꯥꯕꯥꯁꯤ ꯃꯌꯥꯝꯁꯤꯡ ꯑꯁꯤꯒꯤ ꯃꯔꯛꯇ ꯏꯅꯥꯎ ꯚꯣꯔꯣꯠ ꯎꯗꯦ, ꯏꯅꯥꯎ ꯁꯇ꯭ꯔꯨꯘ꯭ꯅꯅ ꯀꯗꯣꯝꯗ, ꯏꯃꯥ ꯆꯥꯇ꯭ꯔꯦꯠꯅ ꯀꯗꯣꯝꯗ, ꯔꯥꯝ ꯇꯅꯤꯛ ꯇꯅꯤꯛ ꯃꯥꯏꯊꯣꯡꯅ ꯌꯦꯡꯉꯤ ꯃꯥꯏꯀꯩ ꯃꯔꯤ ꯃꯇꯥꯡꯁꯤꯗ ꯀꯧꯁꯂ꯭ꯌꯥ ꯔꯥꯅꯤ ꯃꯆꯥ ꯂꯥꯛꯏ ꯍꯥꯏꯕ ꯄꯥꯎꯁꯤ ꯇꯥꯕ ꯃꯇꯝ ꯅꯠꯇꯅ ꯑꯍꯜ ꯑꯣꯏꯈ꯭ꯔꯕꯤ ꯅꯨꯡꯁꯤꯔꯕ ꯃꯆꯥꯗꯨꯕꯨ ꯌꯦꯛꯀꯥꯏꯅꯈꯤꯕ ꯅꯨꯃꯤꯠ ꯑꯗꯨꯗꯒꯤ ꯇꯨꯝꯕ ꯆꯥꯕ ꯇꯨꯡꯑꯣꯏꯅꯈ꯭ꯔꯕꯤ, ꯄꯥꯒꯣꯂꯤꯅꯤ ꯄ꯭ꯔꯥꯏ ꯑꯉꯥꯎꯕꯤꯃꯛꯀꯤ ꯄꯥꯟꯗꯝꯒꯨꯝ ꯃꯆꯥꯔꯥꯝꯇꯒꯤ ꯂꯥꯏꯅꯤꯡꯇꯅ ꯃꯥꯒꯤ ꯄꯨꯟꯁꯤ ꯈꯣꯡꯊꯥꯡ ꯑꯣꯏꯈ꯭ꯔꯕꯤ꯫ ꯁꯝꯂꯥꯡ ꯄꯨꯡꯉꯧ ꯉꯧꯔꯕꯤ, ꯁꯔꯨꯗ ꯎꯟꯇꯅ ꯀꯨꯞꯄꯤꯗꯨ ꯃꯉꯥꯏꯔꯕꯤ ꯃꯂꯤꯅꯤ ꯕꯁꯇ꯭ꯔꯙꯥꯔꯤꯅꯤ꯫ ꯂꯩꯕꯥꯛ ꯀꯣꯅꯨꯡꯒꯤ ꯃꯍꯥꯔꯥꯅꯤ ꯑꯃ ꯑꯣꯏꯕꯒꯤ ꯔꯥꯖ ꯔꯥꯅꯤ ꯕꯦꯁ ꯊꯥꯗꯣꯛꯈ꯭ꯔꯕꯤ꯫ ꯃꯣꯇꯥꯏ ꯁꯨꯗꯥꯏꯅꯔꯕꯤ, ꯑꯥꯕꯔꯨꯅ ꯀꯠꯇ ꯂꯩꯇꯦꯡ ꯑꯣꯏꯔꯕꯤ꯫ ꯃꯈꯨꯜ ꯑꯗꯨꯗꯅ ꯆꯩꯁꯨ ꯌꯥꯎꯗꯅ ꯈꯣꯡꯄꯝ ꯑꯅꯤ ꯆꯨꯝꯅ ꯊꯥꯡꯕꯗ ꯉꯝꯈꯤꯗ꯭ꯔꯕꯤ꯫ ꯃꯆꯥ ꯂꯥꯛꯑꯦ ꯍꯥꯏꯕ ꯄꯥꯎꯁꯤ ꯇꯥꯕꯗ ꯈꯨꯗꯛꯇ ꯇꯞꯄꯤꯡ ꯇꯞꯄꯤꯡ ꯍꯧꯒꯠ ꯆꯩꯁꯨꯗꯨꯃ ꯄꯥꯜꯂꯣꯏꯅꯔꯒ ꯆꯦꯟꯊꯣꯛꯂꯛꯑꯦ ꯀꯧꯁꯂ꯭ꯌꯥ꯫ ꯃꯆꯥꯒꯤ ꯁꯛꯇꯝꯗꯣ ꯃꯗꯨꯅ ꯎꯖꯕ ꯐꯪꯗ꯭ꯔꯤꯉꯩ ꯀꯥꯎꯔꯛꯏ ꯍꯧꯔꯕ ꯈꯣꯟꯖꯦꯜ ꯋꯥꯡꯅ ꯊꯥꯡꯒꯠꯂꯒ, "ꯏꯕꯨꯡꯉꯣ, ꯃꯥꯌꯦꯔ ꯕꯥꯄꯨ, ꯏꯃꯥꯒꯤ ꯔꯥꯝ꯫ ꯏꯆꯥ ꯌꯧꯔꯛꯏ ꯍꯥꯏꯕꯗꯥꯏ, ꯏꯃꯥꯒꯤ ꯃꯥꯡꯗ ꯂꯥꯛꯑꯣ꯫ ꯏꯃꯥꯅ ꯏꯆꯥꯕꯨ ꯂꯥꯛꯄ ꯈꯧꯔꯥꯡꯅ ꯉꯥꯏꯔꯤꯌꯦ꯫ ꯑꯔꯥꯝ!" ꯀꯣꯛ, ꯀꯣꯛ, ꯆꯩꯁꯨꯗꯨꯃꯒ ꯃꯆꯥꯕꯨ ꯀꯧꯔ ꯀꯧꯔꯒ ꯀꯧꯁꯂ꯭ꯌꯥ ꯔꯥꯅꯤ ꯔꯥꯝꯆꯟꯗ꯭ꯔ ꯃꯆꯥꯒꯤ ꯃꯥꯏꯀꯩ ꯄꯥꯡ꯫ ꯔꯥꯝ! ꯀꯨꯏꯅꯒꯤ ꯃꯃꯥꯡꯗꯒꯤ ꯅꯣꯡꯃꯇꯁꯨ ꯏꯃꯥ ꯍꯥꯏꯅ ꯀꯧꯖꯕ ꯐꯪꯉꯛꯈꯤꯗ꯭ꯔꯕꯤ ꯅꯨꯡꯁꯤꯔꯕꯤ ꯃꯃꯥꯒꯤ ꯈꯣꯟꯖꯦꯜ ꯃꯤꯔꯕ ꯁꯨꯔ ꯆꯩꯁꯨ ꯑꯃꯗꯤ ꯄꯥꯜꯂꯣꯏꯅꯔꯒ ꯔꯥꯝ, ꯔꯥꯝ, ꯃꯥꯌꯦꯔ ꯕꯥꯄꯨ ꯍꯥꯏꯗꯅ ꯀꯧꯔꯒ ꯂꯥꯛꯄ ꯈꯣꯟꯖꯦꯜ ꯃꯗꯨꯕꯨ ꯍꯦꯛ ꯇꯥꯕ ꯃꯤꯀꯨꯞꯇ ꯀꯗꯣꯝꯗꯅꯣ ꯐꯂꯞ ꯆꯤꯡꯅ ꯌꯦꯡꯈꯤꯕ ꯃꯇꯝꯗ ꯄꯥꯡꯒꯜ ꯁꯣꯜꯂꯕꯤ ꯃꯃꯥꯗꯨꯅ ꯃꯆꯥꯕꯨ ꯅꯨꯡꯁꯤꯅ ꯀꯧꯔꯒ ꯂꯥꯛꯄ ꯃꯇꯝꯗꯣ ꯍꯦꯛ ꯎꯖꯕ ꯃꯤꯀꯨꯞꯇ ꯀꯨꯏꯅ ꯃꯄꯤꯅ ꯍꯨꯟꯗꯣꯛꯄꯤꯔꯝꯂꯕꯤ ꯁꯅꯥꯎꯗꯨꯅ ꯃꯃꯥꯅ ꯀꯧꯔꯛꯄ ꯑꯝꯕꯥ ꯕꯣꯂꯤ ꯃꯥꯏꯀꯩ ꯇꯥꯕꯗ ꯁꯅꯥꯎꯅ ꯈꯨꯔꯨꯝ ꯂꯥꯡꯅ ꯆꯦꯟꯕꯒꯤ ꯄꯥꯟꯗꯝꯒꯨꯝ ꯄꯨꯝꯅꯃꯛꯁꯤꯡ ꯑꯗꯨꯕꯨ ꯇꯨꯡꯑꯣꯏꯅꯔꯝꯃꯦ ꯍꯥꯏꯔꯒ ꯄꯄꯥ ꯕꯣꯃꯅꯤ ꯋꯥꯒ ꯊꯥꯡꯒꯠꯂꯒ, "ꯏꯃꯥ, ꯏꯃꯥ, ꯅꯆꯥ ꯔꯥꯝ ꯂꯥꯛꯆꯔꯦ, ꯍꯥ ꯏꯃꯥ!" ꯆꯦꯜꯂꯛꯏ꯫ ꯀꯧꯁꯂ꯭ꯌꯥ ꯔꯥꯅꯤ ꯃꯆꯥꯗꯨꯅ "ꯏꯃꯥ, ꯅꯆꯥ ꯔꯥꯝ ꯂꯥꯛꯆꯔꯦ" ꯍꯥꯏꯅ ꯀꯧꯔꯒ ꯃꯃꯥꯒꯤ ꯃꯥꯡꯇꯝꯅ ꯆꯦꯜꯂꯛꯄꯗꯨ ꯎꯖꯕ ꯐꯪꯗꯦ꯫ ꯀꯧꯁꯂ꯭ꯌꯥꯒꯤ ꯃꯃꯤꯠ ꯑꯅꯤꯗꯨꯅ ꯌꯧꯁꯤꯜꯂꯛꯇꯅ ꯃꯃꯥꯒꯤ ꯃꯈꯣꯡ ꯑꯅꯤꯗꯣ ꯀꯣꯜꯂꯒ, "ꯏꯃꯥ, ꯅꯆꯥ ꯔꯥꯝ ꯂꯥꯛꯆꯔꯦ, ꯆꯣꯔꯣꯟ ꯈꯨꯔꯨꯝꯖꯔꯤꯌꯦ ꯏꯃꯥ꯫" ꯂꯩꯃꯥꯏꯗꯨꯗ ꯗꯟꯗꯕꯣꯠ ꯇꯥꯅ ꯃꯃꯥꯒꯤ ꯃꯈꯣꯡ ꯀꯣꯜꯂꯒ ꯇꯨꯕꯗꯣ ꯃꯗꯨꯅꯁꯨ ꯎꯕ ꯉꯝꯈꯤꯗ꯭ꯔꯦ ꯀꯧꯁꯂ꯭ꯌꯥ ꯔꯥꯅꯤ꯫ ꯀꯔꯤꯒꯤꯅꯣ? ꯃꯆꯥꯒꯤ ꯅꯨꯡꯁꯤꯕ ꯄ꯭ꯔꯦꯝꯅ ꯊꯨꯝꯍꯠꯈ꯭ꯔꯕꯤ ꯃꯤꯠꯂꯨ ꯅꯥꯄꯣꯝ ꯑꯅꯤꯗꯒꯤ ꯁꯤꯟꯊꯔꯛꯄ ꯄꯥꯈꯣꯡ ꯊꯨꯝꯂꯕ ꯄꯤꯔꯥꯡ ꯑꯗꯨꯅ ꯃꯆꯥꯒꯤ ꯁꯛꯇꯝꯗꯨ ꯌꯦꯡꯖꯕꯃꯛꯇ ꯉꯝꯈꯤꯗ꯭ꯔꯦꯀꯣ, ꯍꯦ ꯄ꯭ꯔꯤꯌꯦ꯫ ꯀꯧꯁꯂ꯭ꯌꯥ ꯃꯈꯣꯡꯗꯨꯗ ꯀꯣꯜꯂꯒ ꯃꯆꯥꯗꯨꯅ ꯇꯨꯔꯦ ꯍꯥꯏꯕꯗꯤ ꯈꯪꯉꯤ꯫ ꯆꯩꯁꯨꯗꯣ ꯇꯞꯅ ꯊꯥꯗꯣꯛꯑꯝ ꯃꯆꯥꯒꯤ ꯃꯈꯣꯡꯗ ꯀꯣꯜꯂꯒ ꯇꯨꯔꯤꯕ ꯈꯨꯗꯥꯡꯗꯣ ꯇꯞꯅ ꯂꯥꯝꯊꯔꯛꯇꯅ, "ꯑꯣ, ꯏꯃꯥꯒꯤ ꯔꯥꯝ, ꯍꯧꯒꯠꯂꯨ, ꯍꯧꯒꯠꯂꯨ, ꯏꯃꯥꯒꯤ ꯕꯥꯄꯨ꯫ ꯅꯨꯡꯉꯥꯏꯔꯦ, ꯅꯨꯡꯉꯥꯏꯔꯦ, ꯉꯁꯤꯗꯤ ꯏꯃꯥ ꯁꯤꯔꯕꯁꯨ ꯄꯦꯜꯂꯦꯅꯦ, ꯏꯃꯥꯒꯤ ꯔꯥꯝ, ꯂꯥꯎ, ꯏꯃꯥꯒꯤ ꯀꯣꯡꯒ꯭ꯔꯥꯏ ꯇꯝꯄꯥꯛꯇ ꯉꯁꯤꯗ ꯀꯥꯔꯛꯑꯣ꯫ ꯆꯍꯤ 14 ꯆꯨꯞꯅ ꯀꯥꯏꯅꯔꯨꯔꯕ ꯃꯇꯨꯡꯗ ꯉꯁꯤ ꯅꯧꯅ ꯏꯃꯥꯒꯤ ꯃꯥꯡꯗ ꯏꯆꯥꯅ ꯌꯧꯔꯛꯄꯗꯤ ꯉꯁꯤꯈꯛ ꯏꯃꯥꯅ ꯏꯆꯥꯕꯨ ꯅꯧꯅ ꯐꯪꯖꯕ ꯑꯃꯒ ꯃꯥꯟꯅꯔꯦꯗꯀꯣ, ꯍꯦ ꯔꯥꯝ꯫ ꯏꯆꯥ ꯋꯥꯔꯔꯤꯒꯅꯤ꯫ ꯏꯃꯥ ꯑꯃ꯭ꯔꯤꯇ ꯏꯜꯂꯒꯦ ꯂꯥꯎ ꯍꯥꯏꯗꯅ ꯃꯆꯥ ꯔꯥꯃꯆꯟꯗ꯭ꯔꯕꯨ ꯀꯣꯡꯒ꯭ꯔꯥꯏ ꯇꯝꯄꯥꯛ ꯊꯛ ꯑꯗꯨꯗ ꯐꯩꯅ ꯄꯝ ꯑꯃ꯭ꯔꯤꯇ ꯊꯥꯒꯨꯝ ꯍꯥꯏꯗꯣꯛꯇꯅ ꯃꯆꯥꯗꯨꯒꯤ ꯃꯐꯝꯗ ꯑꯃ꯭ꯔꯤꯇ ꯏꯟꯒꯦꯗꯅ ꯂꯥꯡꯉꯛꯑꯦ꯫ ꯍꯦ ꯄ꯭ꯔꯤꯌꯦ ꯔꯥꯝ! ꯃꯃꯥꯗꯨꯅ ꯃꯆꯥꯗꯨꯕꯨ ꯅꯨꯡꯁꯤꯖꯕ ꯃꯊꯥꯗꯒꯤ ꯑꯃ꯭ꯔꯤꯇ ꯏꯟꯒꯦꯅ ꯂꯥꯡꯉꯛꯄ ꯃꯇꯧꯗꯨ ꯎꯔꯒ ꯔꯥꯝꯅ ꯃꯥꯡꯉꯦ꯫ ꯏꯃꯥꯒꯤ ꯒꯔꯚꯗꯗꯤ ꯍꯧꯖꯤꯛ ꯑꯃ꯭ꯔꯤꯇ ꯂꯩꯕ ꯃꯇꯝꯗꯤ ꯅꯠꯇꯦ꯫ ꯑꯗꯨꯕꯨ ꯏꯃꯥꯅ ꯃꯆꯥ ꯀꯧꯕꯅꯤꯅ ꯃꯆꯥ ꯑꯩꯕꯨ ꯅꯨꯡꯁꯤꯖꯗꯅ ꯑꯃ꯭ꯔꯤꯇ ꯂꯤꯡꯒ ꯍꯔꯥꯎꯔꯤ꯫ ꯑꯗꯨꯕꯨ ꯏꯃꯥꯒꯤ ꯍꯔꯥꯎꯖꯔꯤꯕꯁꯦ ꯔꯥꯝ ꯑꯩꯅ ꯄꯤꯕ ꯅꯠꯇꯅ ꯖꯒꯠ ꯀꯅꯥ ꯑꯃꯠꯇꯅ ꯏꯃꯥꯒꯤ ꯅꯤꯡꯕ ꯊꯨꯡꯍꯜꯂꯔꯣꯏ꯫ ꯏꯃꯥꯒꯤ ꯅꯤꯡꯕ ꯊꯨꯡꯍꯜꯂꯒꯦ ꯅꯤꯡꯉꯛꯇꯅ ꯔꯥꯃꯆꯟꯗ꯭ꯔꯅ ꯃꯃꯥꯒꯤ ꯑꯪꯒꯗꯨꯗ ꯀ꯭ꯔꯤꯄꯥꯒꯤ ꯃꯤꯠꯌꯦꯡ ꯑꯃꯇꯪꯅ ꯆꯥꯟꯕꯤꯔꯛꯄꯗ, ꯑꯣ ꯀꯥꯜ ꯃꯇꯝ ꯅꯠꯇꯅ ꯀꯪꯂꯕꯤ, ꯑꯍꯜ ꯃꯇꯝ ꯑꯣꯏꯈ꯭ꯔꯕꯤ ꯀꯧꯁꯂ꯭ꯌꯥꯒꯤ ꯒꯔꯚꯗ ꯍꯨꯝꯅꯤꯒꯤ ꯑꯃ꯭ꯔꯤꯇ ꯍꯧꯔꯛꯑꯦꯀꯣ, ꯍꯦ ꯄ꯭ꯔꯤꯌꯦ ꯔꯥꯝ, ꯃꯃꯥꯒꯤ ꯑꯃ꯭ꯔꯤꯇꯗꯣ ꯄꯣꯔꯣꯜ ꯑꯣꯏꯅ ꯐꯪꯖꯔꯤ꯫ ꯔꯥꯝꯅ, "ꯏꯃꯥ, ꯏꯕꯨꯡꯉꯣ, ꯀꯔꯤ ꯍꯥꯏꯅꯤꯡꯉꯤ ꯏꯃꯥꯗ? ꯍꯥꯏꯌꯨ, ꯍꯥꯏꯌꯨ ꯏꯕꯨꯡꯉꯣ, ꯏꯃꯥꯗ ꯀꯔꯤ ꯍꯥꯏꯅꯤꯡꯉꯤ?" "ꯏꯃꯥ, ꯅꯆꯥ ꯑꯃ꯭ꯔꯤꯇ ꯄꯣꯔꯣꯜ ꯑꯣꯏꯖꯔꯤ, ꯏꯃꯥ꯫ ꯆꯍꯤ 14 ꯆꯨꯞꯅ ꯅꯣꯡꯖꯨ ꯅꯨꯡꯁꯥ ꯃꯐꯝ ꯈꯪꯗꯅ ꯑꯋꯥꯕ ꯕꯣꯟꯒꯤ ꯈꯣꯡꯆꯠ, ꯉꯁꯤ ꯃꯥꯒꯤ ꯑꯃ꯭ꯔꯤꯇ ꯐꯪꯖꯕꯗ ꯅꯆꯥꯒꯤ ꯆꯣꯛꯊꯔꯨꯕ ꯄꯥꯝꯕꯣꯝꯒꯤ ꯄꯥꯡꯒꯜ ꯄꯨꯝꯅꯃꯛ ꯑꯗꯨ ꯉꯝꯅ ꯍꯟꯖꯤꯟꯖꯔꯤ, ꯏꯃꯥ꯫ ꯊꯧꯖꯥꯜ ꯂꯩꯕꯤ ꯏꯃꯥ, ꯏꯃꯥꯒꯤ ꯊꯧꯖꯥꯜꯗꯅ ꯉꯁꯤꯗꯤ ꯄꯨꯝꯅꯃꯛ ꯃꯄꯨꯡ ꯐꯥꯔꯦ, ꯏꯃꯥ꯫" ꯀꯧꯁꯂ꯭ꯌꯥꯅ ꯅꯨꯡꯉꯥꯏꯔꯦꯗꯀꯣ ꯏꯕꯨꯡꯉꯣ꯫ ꯏꯆꯥꯅ ꯒꯔꯚ ꯁꯝꯄꯨꯔꯟ ꯑꯣꯏꯔꯦ, ꯄꯥꯝꯕꯣꯝ ꯄꯥꯡꯒꯜ ꯃꯄꯨꯡ ꯐꯥꯔꯦ ꯍꯥꯏꯕ ꯇꯥꯕꯗ ꯏꯃꯥ ꯄꯨꯡꯄꯦꯟ ꯄꯦꯜꯂꯦꯀꯣ ꯏꯕꯨꯡꯉꯣ꯫ ꯃꯇꯥꯡꯁꯤꯗ ꯊꯣꯛꯂꯛꯏ ꯁꯨꯃꯤꯇ꯭ꯔꯥꯁꯨ꯫ ꯔꯥꯝ ꯃꯆꯥꯒꯤ ꯃꯥꯡ ꯑꯗꯨꯗ ꯆꯞ ꯂꯦꯞ, "ꯏꯕꯨꯡꯉꯣ, ꯏꯃꯥꯒꯤ ꯔꯥꯝ, ꯂꯥꯎ, ꯏꯃꯥꯒꯤ ꯃꯥꯡꯗ ꯆꯪꯉꯛꯑꯣ, ꯏꯃꯥ ꯑꯃꯨꯛꯇꯗꯤ ꯀꯣꯟꯒꯦ ꯔꯥꯝ꯫ ꯔꯥꯃꯆꯟꯗ꯭ꯔ ꯃꯃꯥꯏ ꯇꯝꯄꯥꯛ ꯑꯗꯨꯗꯒꯤ ꯍꯧꯒꯠꯆꯔꯛꯇꯅ, "ꯏꯃꯥ, ꯅꯆꯥ ꯔꯥꯝ ꯆꯣꯔꯣꯡ ꯈꯨꯔꯨꯝꯖꯔꯤꯀꯣ" ꯍꯦꯛ ꯅꯣꯜꯂꯛꯄꯗ, ꯁꯨꯃꯤꯇ꯭ꯔꯥ ꯄꯥꯝꯕꯣꯝ ꯍꯥꯏꯊꯔꯛꯇꯅ ꯔꯥꯃꯆꯟꯗ꯭ꯔ ꯈꯨꯗꯥꯡ ꯑꯗꯣ ꯇꯥꯞ ꯄꯥꯏꯈꯠꯇꯅ ꯃꯊꯥꯗ ꯆꯦꯖꯦꯠ, ꯂꯩꯕꯛꯇ ꯃꯨꯈ ꯆꯨꯝꯕꯣꯟ ꯕꯥꯔ ꯕꯥꯔ꯫ ꯁꯤꯗꯒꯤ ꯍꯟꯅ ꯌꯦꯡꯉꯛꯄ ꯀꯥꯟꯗꯨꯗ ꯃꯅꯥꯎ ꯚꯣꯔꯣꯇꯨ ꯈꯔ ꯂꯥꯞꯇꯛ ꯂꯦꯞꯄꯒ ꯂꯩꯔꯝꯕ ꯎꯏ꯫ ꯔꯥꯝꯗꯨꯅ ꯃꯅꯥꯎꯗꯨ ꯆꯤꯡꯅ ꯌꯦꯡꯉꯒ ꯍꯥꯏ, "ꯏꯌꯥꯝꯕꯒꯤ ꯂꯛꯃꯣꯟ꯫" ꯂꯛꯃꯣꯟ ꯆꯪꯁꯤꯟꯖꯔꯛꯇꯅ, "ꯗꯥꯗꯤ ꯏꯕꯨꯡꯉꯣ, ꯅꯅꯥꯎ ꯀꯧꯕꯤꯕ ꯀꯔꯤ?" "ꯗꯠ! ꯀꯩꯅꯣ ꯅꯪꯅ ꯂꯥꯞꯅ ꯂꯦꯞ ꯂꯩꯔꯤꯕꯗꯤ? ꯂꯥꯎ, ꯏꯃꯥ ꯈꯨꯔꯨꯝꯖꯔꯔꯣꯗꯅ꯫" ꯆꯪꯁꯤꯟꯖꯔꯛꯇꯅ ꯃꯌꯥꯝꯕꯨꯡ ꯆꯣꯔꯣꯟ ꯃꯥꯡ ꯈꯨꯠ ꯂꯣꯟꯅꯖꯔꯒ, "ꯗꯥꯗꯤ ꯏꯕꯨꯡꯉꯣ, ꯗꯥꯗꯒꯤ ꯌꯥꯀꯥ ꯐꯪꯗꯅ, ꯗꯥꯗꯒꯤ ꯌꯥꯊꯪꯇꯕꯨ ꯅꯅꯥꯎꯅ ꯉꯥꯏ ꯂꯩꯖꯔꯝꯕꯅꯤꯀꯣ ꯗꯥꯗꯤ ꯏꯕꯨꯡꯉꯣ꯫ ꯅꯨꯡꯉꯥꯏꯖꯔꯦ ꯆꯥꯟꯕꯤꯔꯤꯕ ꯏꯃꯥ, ꯅꯆꯥ ꯂꯛꯃꯣꯟ ꯂꯥꯛꯆꯔꯦ, ꯆꯣꯔꯣꯡ ꯈꯨꯔꯨꯝꯖꯔꯤ꯫" ꯁꯨꯃꯤꯇ꯭ꯔꯥ ꯃꯆꯥꯗꯨ ꯃꯃꯥꯡꯗꯨꯗ ꯂꯥꯛꯆꯔꯦ ꯍꯥꯏꯗꯅ ꯀꯣꯛ ꯅꯣꯟꯅ ꯈꯨꯔꯨꯝꯕꯗꯣ, ꯏꯆꯥ ꯌꯧꯔꯛꯑꯕꯔꯥ? ꯋꯥꯍꯩ ꯃꯆꯦꯠ ꯑꯃ ꯍꯥꯏꯗꯦ꯫ ꯃꯪꯒꯣꯜ ꯑꯣꯏꯌꯨ, ꯋꯥꯍꯩ ꯃꯆꯦꯠ ꯑꯃ ꯉꯥꯡꯗꯦ꯫ ꯋꯥ ꯂꯥꯟ ꯑꯃꯠꯇ ꯉꯥꯡꯗꯕ ꯃꯈꯩ ꯂꯛꯃꯣꯟ ꯃꯆꯥꯒꯤ ꯃꯥꯏꯀꯩꯗꯨꯗ ꯃꯤꯠ ꯀꯨꯞꯇꯅ ꯁꯤꯡꯅ ꯌꯦꯡꯉꯒ ꯂꯩ꯫ ꯂꯛꯃꯣꯟ ꯈꯨꯔꯨꯝꯃꯝꯕꯗꯒꯤ ꯍꯧꯒꯠꯆꯔꯛꯇꯅ ꯃꯃꯥꯕꯨ ꯆꯤꯡꯅ ꯌꯦꯡꯉꯒ, "ꯏꯃꯥ, ꯀꯩꯅꯣ? ꯅꯆꯥꯅ ꯂꯥꯛꯆꯩ, ꯏꯃꯥꯒꯤ ꯆꯣꯔꯣꯟ ꯀꯣꯛ ꯅꯣꯟꯅ ꯈꯨꯔꯨꯝꯖꯕꯕꯨ ꯍꯣꯏ ꯍꯥꯏꯕ ꯋꯥꯍꯩ ꯑꯃ, ꯃꯥꯏ ꯍꯥꯏꯕ ꯋꯥꯐꯝ ꯑꯃꯠꯇꯁꯨ ꯆꯥꯟꯕꯤꯗꯅ ꯇꯨꯃꯤꯟꯅꯗ ꯂꯦꯞꯄꯒ ꯌꯦꯡ ꯂꯩꯕꯤꯔꯕꯗꯤ ꯏꯃꯥ, ꯃꯇꯝ ꯑꯃꯗ ꯏꯃꯥꯅ ꯍꯥꯏꯕ ꯏꯟꯈꯤꯗꯦ ꯍꯥꯏꯗꯅ ꯉꯁꯤ ꯐꯥꯎꯕꯗ ꯅꯆꯥ ꯂꯛꯃꯣꯟꯕꯨ ꯋꯥꯔꯧꯕ ꯂꯣꯏꯕꯤꯗ꯭ꯔꯤꯕꯔꯅꯦ ꯏꯃꯥ? ꯄꯨꯝꯅꯃꯛ ꯅꯆꯥꯅ ꯂꯥꯟꯈꯤꯕꯃꯛꯇꯅꯤ, ꯅꯆꯥꯒꯤ ꯂꯥꯟꯈꯤꯕꯃꯛꯇꯅꯤ, ꯉꯥꯛꯄꯤꯌꯨ ꯏꯃꯥ꯫" ꯑꯗꯨꯗꯁꯨ ꯋꯥ ꯃꯆꯦꯠ ꯑꯃ ꯉꯥꯡꯗꯅ ꯆꯤꯡꯅ ꯂꯦꯞꯄꯒ ꯌꯦꯡ ꯂꯩꯌꯦ ꯃꯆꯥꯏ ꯃꯐꯝꯗꯨꯗ꯫ ꯔꯥꯝꯅ, "ꯏꯃꯥ, ꯃꯇꯝ ꯑꯃ ꯏꯃꯥꯅ ꯔꯥꯝ ꯅꯆꯥꯒꯤ ꯈꯨꯕꯥꯛꯇ ꯕꯣꯟꯒꯤ ꯁꯦꯕꯥ ꯇꯨꯡꯏꯟ ꯑꯣꯏ ꯑꯣꯏꯗꯅ ꯁꯤꯟꯅꯕꯤꯈꯤꯕ ꯏꯅꯥꯎꯗꯣ, ꯉꯁꯤꯗꯤ ꯔꯥꯝ ꯑꯩꯅ ꯏꯃꯥꯒꯤ ꯈꯨꯕꯥꯛꯇ ꯑꯃꯨꯛ ꯍꯟꯅ ꯁꯤꯟꯅꯖꯔꯤ ꯏꯃꯥ, ꯏꯅꯥꯎ ꯂꯈꯃꯣꯟꯕꯨ ꯂꯧꯁꯤꯟꯕꯤꯔꯣꯒꯕ ꯏꯃꯥ꯫" ꯑꯗꯨꯗꯁꯨ ꯈꯨꯝꯗꯦ꯫ ꯃꯥꯅ ꯋꯥ ꯉꯥꯡꯗꯅ ꯇꯨꯃꯤꯟꯅ ꯂꯦꯞꯄꯒ ꯂꯈꯃꯣꯟ ꯃꯆꯥ ꯑꯗꯨꯕꯨ ꯆꯥꯒꯗꯧꯒꯤ ꯌꯦꯡ ꯂꯩꯔꯝꯃꯤꯕ ꯁꯛꯇꯝꯗꯨꯗꯤ ꯀꯔꯤꯒꯤꯅꯣ? ꯆꯨꯝꯅ ꯌꯦꯡꯕꯗ ꯎꯕ ꯐꯪꯗꯗꯅ ꯃꯥꯗꯤ ꯌꯦꯡꯉꯤ ꯋꯥ ꯑꯣꯏꯔꯦ꯫ ꯁꯤꯗꯒꯤꯗꯤ ꯋꯥꯗꯤ ꯃꯈꯥ ꯇꯥꯗꯅ ꯇꯞꯅ ꯆꯪꯁꯤꯜꯂꯛꯑꯦꯔꯒ ꯃꯆꯥ ꯂꯛꯃꯣꯟꯒꯤ ꯊꯕꯥꯛ ꯃꯌꯥꯏ ꯑꯗꯨꯗ, ꯊꯥꯖꯤꯟ ꯑꯗꯨꯗ ꯃꯈꯨꯠ ꯑꯗꯨꯅ ꯅꯥꯜꯂꯒ ꯄꯥꯏꯔꯒ ꯌꯦꯡꯉꯔꯦ꯫ ꯃꯥꯅ ꯌꯦꯡꯉꯤꯕꯗꯤ ꯀꯔꯤꯅꯣ? ꯄꯨꯔꯕꯀꯥꯜ ꯃꯇꯝ ꯑꯃꯗ ꯌꯣꯡ ꯍꯅꯨꯃꯥꯟꯒꯤ ꯂꯥꯏꯌꯦꯡꯗꯒꯤꯗꯤ ꯇꯥꯛꯈꯤꯕ ꯂꯪꯀꯥꯒꯤ ꯁꯨꯃꯤꯂꯥꯁꯤꯡꯒꯤ ꯆꯤꯡꯌꯥꯡꯗ ꯔꯥꯕꯣꯟꯒꯤ ꯊꯧꯔꯕ ꯁꯛꯇꯤ ꯍꯥꯏꯅ ꯀꯧꯕ ꯇꯥꯒꯤ ꯇꯥꯖꯤꯟꯗ ꯃꯆꯥꯗꯣ ꯑꯔꯣꯏꯕ ꯑꯣꯏꯅ ꯇꯥꯂꯦꯍꯧꯔꯦ꯫ ꯃꯆꯥꯗꯨꯕꯨ ꯄ꯭ꯔꯥꯟ ꯀꯟꯅꯅꯕ ꯒꯤꯔꯤꯒꯟꯙꯃꯥꯗꯨꯗꯒꯤ ꯍꯤꯗꯥꯛ ꯂꯧꯕ ꯆꯠꯂꯨꯕꯅꯦꯅ ꯄꯥꯎꯗꯝꯃꯝꯕꯗꯤ ꯇꯥꯈꯤꯌꯦ ꯁꯨꯃꯤꯇ꯭ꯔꯥ꯫ ꯉꯁꯤ ꯃꯆꯥ ꯑꯗꯨꯅ ꯃꯥꯒꯤ ꯃꯤꯃꯥꯡꯗꯨꯗ ꯂꯦꯞꯄꯨꯔꯕ ꯃꯇꯝꯗꯨꯗ ꯔꯥꯕꯣꯟꯒꯤ ꯇꯥꯅ ꯃꯆꯥꯒꯤ ꯊꯕꯥꯛꯇ ꯊꯤꯟꯒꯦꯕꯗꯣ ꯇꯥꯒꯤ ꯇꯥꯈꯨꯜ ꯑꯗꯨ ꯌꯦꯡꯉꯝꯃꯤꯕ ꯋꯥ ꯑꯣꯏꯔꯦꯀꯣ, ꯍꯦ ꯄ꯭ꯔꯤꯌꯦ꯫ ꯕꯥꯠꯁꯜꯂ ꯄ꯭ꯔꯦꯝ, ꯃꯃꯥꯅ ꯃꯆꯥꯕꯨ ꯅꯨꯡꯁꯤꯖꯕꯁꯦ ꯖꯒꯠ ꯑꯃꯅ ꯄꯥꯛ ꯌꯧꯕ ꯉꯝꯃꯔꯣꯏꯗꯕ ꯋꯥꯡꯂꯕ ꯊꯥꯛꯀꯤ ꯄ꯭ꯔꯦꯝ ꯑꯗꯨꯅꯦ ꯁꯨꯃꯤꯇ꯭ꯔꯥꯅ ꯃꯆꯥ ꯂꯛꯃꯣꯟꯗ ꯌꯦꯡꯉꯝꯃꯤꯕꯗꯤ꯫ ꯃꯈꯨꯠꯇꯨꯅ ꯌꯦꯡꯕꯗ ꯃꯥꯕꯗ ꯀꯔꯤꯒꯨꯝꯕ ꯈꯨꯗꯝ ꯑꯃꯠꯇꯅ ꯐꯪꯗ꯭ꯔꯕꯗ, ꯃꯆꯥꯕꯨ ꯆꯤꯡꯅ ꯌꯦꯡꯉꯒꯦ ꯏꯃꯥꯒꯤ ꯂꯛꯃꯣꯟ꯫ ꯂꯛꯃꯣꯟ ꯏꯃꯥ꯫ ꯏꯆꯥꯕꯨ ꯅꯍꯥꯟ ꯂꯪꯀꯥ ꯆꯤꯡꯌꯥꯡꯗ ꯔꯥꯕꯣꯟꯒꯤ ꯁꯛꯇꯤ ꯇꯥꯅ ꯊꯤꯟꯗꯅ ꯑꯋꯥꯕ ꯇꯥꯔꯨꯏ ꯍꯥꯏꯕꯗꯥꯏꯅꯦ ꯏꯃꯥꯒꯤ ꯂꯛꯃꯣꯟ꯫ ꯂꯛꯃꯣꯟ ꯏꯃꯥ꯫ ꯄꯨꯝꯅꯃꯛ ꯑꯗꯨ ꯗꯥꯗꯥ ꯔꯥꯃꯆꯟꯗ꯭ꯔꯒꯤ ꯊꯧꯖꯥꯟꯗꯒꯤ ꯏꯆꯥ ꯏꯕꯨꯡꯉꯣ ꯍꯅꯨꯃꯥꯟꯒꯤ ꯃꯄꯥꯟꯗꯒꯤ ꯄꯨꯝꯅꯃꯛ ꯑꯗꯨ ꯀꯔꯤꯒꯨꯝꯕ ꯁꯤꯟꯗꯔ ꯁꯣꯝꯃꯤ ꯍꯥꯏꯕ ꯈꯨꯗꯝ ꯑꯃꯠꯇꯁꯨ ꯂꯩꯇꯅ ꯉꯁꯤꯗꯤ ꯇꯥꯏꯁꯤꯟꯅꯈ꯭ꯔꯕꯅꯤ꯫ ꯏꯃꯥ, ꯃꯆꯥꯒꯤ ꯋꯥꯗꯨ ꯇꯥꯔꯛꯑꯕꯅ ꯁꯨꯃꯤꯇ꯭ꯔꯥ ꯔꯥꯅꯤ ꯃꯆꯥ ꯂꯛꯃꯣꯟꯕꯨ ꯃꯊꯥꯗꯨꯅ ꯆꯦꯟꯅ ꯀꯣꯜꯂꯒ ꯅꯨꯡꯉꯥꯏꯔꯦ ꯏꯃꯥꯒꯤ ꯂꯛꯃꯣꯟ꯫ ꯏꯆꯥꯅ ꯂꯪꯀꯥꯒꯤ ꯆꯤꯡꯌꯥꯡ ꯑꯗꯨꯗ ꯈꯨꯗꯣꯡ ꯆꯥꯗ꯭ꯔꯦ ꯍꯥꯏꯕ ꯇꯥꯕꯗꯤ ꯏꯃꯥꯒꯤ ꯊꯃꯣꯏꯁꯦ ꯃꯁꯨꯡ 100 100 ꯊꯣꯛꯅ ꯀꯥꯏꯔꯨꯔꯕꯤ꯫ ꯉꯁꯤꯗꯤ ꯄꯨꯝꯅꯃꯛ ꯑꯗꯣ ꯄꯨꯡꯄꯦꯟ ꯄꯦꯜꯂꯦ ꯂꯥꯎ꯫ ꯏꯆꯥ ꯋꯥꯔꯔꯤꯒꯅꯤ꯫ ꯏꯃꯥ ꯃ꯭ꯔꯤꯇꯤꯂꯒꯦ ꯂꯥꯎ꯫ ꯏꯃꯥꯒꯤ ꯈꯣꯡꯔꯥꯏ ꯇꯛ ꯑꯁꯤꯗ ꯀꯥꯔꯛꯑꯣꯏꯗꯅ ꯁꯨꯃꯤꯇ꯭ꯔꯥ ꯂꯛꯃꯣꯟ ꯃꯆꯥ ꯑꯗꯨꯕꯨ ꯈꯣꯡꯔꯥꯏ ꯇꯝꯄꯥꯛ ꯊꯛ ꯑꯗꯨꯗ ꯆꯤꯡꯈꯠꯂꯒ ꯑꯃ꯭ꯔꯤꯇ ꯏꯟꯒꯦꯅ ꯂꯥꯡꯉꯛꯄꯗ ꯁꯇ꯭ꯔꯨꯘ꯭ꯅ ꯃꯆꯥ ꯑꯗꯨꯁꯨ ꯅꯥꯛ ꯑꯗꯨꯗ ꯂꯦꯞꯄꯒ ꯌꯦꯡꯂꯩ꯫ ꯁꯨꯃꯤꯇ꯭ꯔꯥꯅ ꯏꯃꯥꯒꯤ ꯁꯇ꯭ꯔꯨꯘ꯭ꯅ, ꯁꯇ꯭ꯔꯨꯘ꯭ꯅꯅ ꯏꯃꯥ, ꯂꯥꯎ, ꯆꯪꯉꯛꯎ ꯏꯃꯥꯒꯤ ꯃꯥꯡꯗ꯫ ꯀꯔꯤꯒꯤ ꯇꯨꯃꯤꯟꯅ ꯂꯦꯞꯇꯨꯅ ꯌꯦꯡꯉꯤꯕꯒꯦꯅꯦ? ꯆꯥꯟꯕꯤꯔꯤꯕ ꯏꯃꯥ, ꯀꯔꯤꯒꯤ ꯆꯥꯟꯕꯤꯒꯗꯒꯦ? ꯂꯥꯎ, ꯅꯈꯣꯏ ꯑꯅꯤ ꯅꯣꯡꯃꯇꯗꯤ ꯏꯃꯥꯅ ꯐꯥꯏꯕꯣꯛ ꯑꯣꯏꯅ ꯄꯣꯛꯈꯤꯕ ꯏꯆꯥꯅꯤꯅꯦ꯫ ꯅꯈꯣꯏ ꯑꯅꯤꯕꯨ ꯌꯦꯠꯀ ꯑꯣꯏꯒ ꯏꯃꯥꯅ ꯅꯤꯇꯤ ꯅꯤꯇꯤ ꯈꯨꯗꯤꯡꯒꯤ ꯑꯃ꯭ꯔꯤꯇ ꯏꯟꯈꯤꯕ ꯏꯆꯥꯅꯤ꯫ ꯀꯨꯏꯔꯕꯒꯤ ꯇꯨꯡꯗ ꯅꯌꯥꯝꯕꯨ ꯉꯁꯤ ꯏꯃꯥꯅ ꯑꯃ꯭ꯔꯤꯇ ꯏꯟꯕꯗ ꯏꯆꯥꯁꯨ ꯌꯥꯎꯅ ꯄꯨꯟꯅ ꯏꯃꯥꯅ ꯃꯇꯝ ꯑꯃꯒꯤ ꯏꯆꯥꯅꯤ ꯑꯃ꯭ꯔꯤꯇ ꯏꯟꯕꯗꯣ ꯉꯁꯤꯁꯨ ꯏꯜꯂꯒꯦ ꯏꯃꯥꯒꯤ ꯁꯇ꯭ꯔꯨꯘ꯭ꯅ ꯂꯥꯎ꯫ ꯁꯇ꯭ꯔꯨꯘ꯭ꯅ ꯃꯃꯥꯒꯤ ꯃꯥꯡ ꯑꯗꯨꯗ ꯆꯪꯁꯤꯟꯖꯔꯛꯇꯅ, ꯁꯤꯗꯒꯤꯗꯤ ꯈꯨꯗꯥꯡ ꯄꯥꯏ ꯆꯤꯡꯈꯠꯇꯅ, ꯌꯦꯠꯀ ꯑꯣꯏꯒ ꯑꯅꯤꯗ ꯁꯨꯃꯤꯇ꯭ꯔꯥ ꯃꯆꯥ ꯑꯅꯤꯕꯨ ꯑꯃ꯭ꯔꯤꯇ ꯏꯟꯈ꯭ꯔꯦ꯫ ꯃꯗꯨꯗꯁꯨ ꯔꯥꯝꯅ ꯀ꯭ꯔꯤꯄꯥ ꯄꯤꯔꯦ ꯁꯨꯃꯤꯇ꯭ꯔꯥꯒꯤ ꯒꯔꯚꯗ꯫ ꯁꯨꯝ ꯑꯣꯏꯗꯅ ꯑꯃ꯭ꯔꯤꯇꯗꯨ ꯑꯅꯤꯅ ꯐꯪꯉꯤꯉꯩ, ꯚꯣꯔꯣꯠ ꯃꯅꯥꯎꯗꯨ ꯌꯧꯔꯛꯏ꯫ ꯃꯥꯒꯤ ꯄꯥꯗꯨꯀꯥ ꯈꯨꯔꯨꯝꯗꯨ ꯄꯥꯏꯔꯒ ꯇꯅꯤꯡ ꯇꯅꯤꯡ ꯑꯣꯏꯔꯤꯕ ꯁꯛꯇꯝꯗꯨ ꯎꯔꯒ ꯃꯌꯥꯝꯕꯨꯡ ꯑꯗꯨꯗ ꯈꯨꯔꯨꯝ ꯑꯗꯨꯁꯨ ꯂꯥꯟꯁꯤꯟꯕ ꯉꯝꯗꯦ꯫ ꯀꯔꯤꯅꯣ ꯃꯥꯅ ꯌꯦꯡꯉꯤꯗꯤ? ꯑꯉꯥꯡ ꯄꯤꯁꯛ ꯑꯣꯏꯔꯤꯉꯩ ꯃꯆꯤꯟ ꯃꯅꯥꯎ ꯃꯈꯣꯏ ꯃꯔꯤꯗꯨꯅ ꯁꯟ ꯆꯥꯅ ꯆꯠꯂꯤꯉꯩ ꯀꯪꯒꯥꯝꯅ ꯀꯥꯄꯩ ꯀꯥꯄꯩ ꯊꯥꯡꯗꯨꯅ ꯆꯠꯂꯛꯄ, ꯃꯃꯥꯒꯤ ꯇꯝꯄꯥꯛ ꯇꯝꯄꯥꯛꯇ ꯑꯃ꯭ꯔꯤꯇ ꯐꯪꯖꯕ, ꯄꯨꯟꯅ ꯆꯥꯃꯤꯟꯅꯔꯛꯄ, ꯄꯨꯟꯅ ꯆꯥꯎꯃꯤꯟꯅꯔꯛꯈꯤꯕ ꯁꯛꯇꯝꯗꯣ, ꯑꯉꯥꯡ ꯑꯣꯏꯔꯤꯉꯩꯒꯤ ꯃꯇꯧꯗꯣ ꯅꯧꯅ ꯃꯤꯠꯃꯥꯡ ꯑꯗꯨꯗ ꯅꯤꯡꯁꯤꯡ꯫ ꯇꯅꯤꯡ ꯇꯅꯤꯡ ꯔꯥꯝꯒꯤꯁꯨ ꯀꯧꯁꯂ꯭ꯌꯥ ꯃꯃꯥꯅ ꯑꯃ꯭ꯔꯤꯇ ꯄꯤ꯫ ꯏꯅꯥꯎ ꯑꯅꯤ ꯚꯣꯔꯣꯠ ꯂꯛꯃꯣꯟ ꯁꯇ꯭ꯔꯨꯘ꯭ꯅꯁꯨ ꯏꯃꯥ ꯃꯃꯥꯅ ꯑꯃ꯭ꯔꯤꯇ ꯄꯤ꯫ ꯑꯩꯒꯤꯗꯤ ꯐꯠꯇꯕꯤ ꯏꯃꯥ ꯑꯣꯏꯕꯅ ꯏꯃꯥ ꯑꯇꯩꯅ ꯊꯣꯛꯂꯛꯇꯅ ꯃꯆꯥꯁꯤꯡꯕꯨ ꯃꯇꯥꯗ ꯀꯣꯜꯂꯒ ꯑꯃ꯭ꯔꯤꯇ ꯏꯟꯕꯗꯣ ꯑꯩꯒꯤꯗꯤ ꯀꯗꯥꯏ ꯂꯩꯇ꯭ꯔꯦꯗꯀꯣ ꯑꯔꯥꯝ꯫ ꯁꯤꯅꯤ ꯃꯥꯅ ꯊꯃꯣꯏꯗꯨꯗ ꯇꯅꯤꯡ ꯇꯅꯤꯡꯂꯒ ꯈꯨꯔꯨꯝ ꯑꯗꯨꯕꯨ ꯀꯣꯛꯊꯣꯡ ꯄꯨꯔꯒ ꯁꯇ꯭ꯔꯅ ꯃꯔꯥꯏꯁꯤꯡ ꯑꯗꯨꯅ ꯇꯛꯇ ꯈꯥꯜꯂꯒ ꯆꯤꯡꯅ ꯆꯦꯗ ꯌꯦꯛꯄ ꯃꯨꯔꯇꯤ ꯃꯥꯒꯤ ꯄꯥꯟꯗꯝꯒꯨꯝ ꯚꯣꯔꯣꯠꯅ ꯂꯦꯞꯄꯒ ꯌꯦꯡꯖꯔꯝꯃꯤꯁꯤ꯫ ꯄꯨꯝꯅꯃꯛ ꯈꯪꯕ, ꯄꯨꯝꯅꯃꯛ ꯎꯕ ꯁ꯭ꯔꯤꯔꯥꯝ ꯃꯅꯥꯎꯒꯤ ꯁꯦꯡꯂꯕ ꯊꯃꯣꯏꯗꯨꯕꯨ ꯈꯪꯒꯗꯅ ꯏꯌꯥꯝꯕꯒꯤ ꯚꯣꯔꯣꯠ ꯀꯗꯥꯏ? ꯂꯥꯎ, ꯏꯌꯥꯝꯕꯒꯤ ꯃꯥꯡ ꯆꯪꯉꯨ꯫ ꯚꯔꯠꯊ ꯕꯤꯔꯅ ꯗꯥꯗꯥ ꯏꯕꯨꯡꯉꯣ, ꯀꯩꯅꯣ ꯏꯅꯥꯎꯅ ꯇꯧꯔꯤꯕꯁꯤꯗꯤ? ꯗꯥꯗꯥ ꯏꯕꯨꯡꯉꯣ, ꯃꯇꯝ ꯀꯌꯥꯒꯤ ꯃꯃꯥꯡꯗ ꯗꯥꯗꯥꯒꯤ ꯆꯨꯔꯣꯜ ꯑꯅꯤꯕꯨ ꯊꯧꯒꯟ ꯁꯦꯕꯥ ꯄꯠꯇꯅ ꯑꯣꯏꯕꯤꯔꯝꯕ ꯗꯥꯗꯒꯤ ꯄꯥꯗꯨꯀꯥ ꯈꯨꯔꯨꯝ꯫ ꯂꯩꯕꯥꯛꯁꯤꯒꯤ ꯔꯥꯖ ꯁꯤꯡꯍꯥꯁꯣꯟꯗ ꯗꯥꯗꯃꯛꯅꯤ ꯀꯟꯅ ꯅꯅꯥꯎꯅ ꯁꯦꯕꯥ ꯐꯪꯖꯔꯝꯕ꯫ ꯉꯁꯤꯗꯤ ꯗꯥꯗ ꯌꯧꯔꯛꯑꯕꯅꯤꯅ ꯗꯥꯗꯒꯤ ꯆꯨꯔꯣꯜ ꯑꯅꯤꯕꯨ ꯊꯧꯒꯟꯒꯤꯗꯃꯛ ꯅꯅꯥꯎ ꯄꯥꯗꯨꯀꯥ ꯂꯦꯡꯊꯣꯛꯆꯔꯛꯏꯌꯦ ꯗꯥꯗ ꯏꯕꯨꯡꯉꯣ꯫ ꯂꯦꯡꯁꯤꯟꯕꯤꯔꯁꯤ꯫ ꯄꯥꯗꯨꯀꯥ ꯍꯥꯏꯅ ꯃꯌꯥꯝꯕꯨꯡ ꯏꯃꯥꯡ ꯑꯗꯨꯗ ꯈꯨꯔꯨꯝ ꯑꯗꯨ ꯀꯠꯂꯒ ꯀꯣꯛ ꯅꯣꯟꯅ ꯈꯨꯔꯨꯝꯃꯛꯏ꯫ ꯔꯥꯃꯆꯟꯗ꯭ꯔꯅ ꯅꯨꯡꯉꯥꯏꯗꯀꯣ ꯏꯌꯥꯝꯕꯒꯤ ꯕꯣꯔꯣ꯫ ꯏꯅꯥꯎꯅ ꯏꯌꯥꯝꯕꯕꯨ ꯊꯃꯣꯏ ꯁꯦꯡꯅ ꯅꯨꯡꯁꯤꯖꯕꯁꯦ ꯏꯌꯥꯝꯕ ꯈꯪꯉꯦꯅꯦ ꯕꯣꯔꯣ꯫ ꯂꯥꯎ꯫ ꯁꯦ꯫ ꯏꯌꯥꯝꯕꯗꯤ ꯑꯃ꯭ꯔꯤꯇ ꯐꯪꯉꯦꯅꯦ ꯀꯧꯁꯂ꯭ꯌꯥ ꯏꯃꯥꯒꯤ ꯃꯐꯝꯗꯒꯤ꯫ ꯏꯅꯥꯎ ꯑꯅꯤ ꯂꯛꯃꯣꯟ ꯁꯇ꯭ꯔꯨꯘꯅꯁꯨ ꯁꯨꯃꯤꯇ꯭ꯔꯥ ꯏꯃꯥꯒꯤ ꯒꯔꯚꯗꯒꯤ ꯑꯃ꯭ꯔꯤꯇ ꯐꯪꯉꯤ꯫ ꯁꯦ, ꯅꯪꯁꯨ ꯀꯧꯁꯂ꯭ꯌꯥ ꯏꯃꯥꯒꯤ ꯃꯐꯝꯗꯒꯤ ꯑꯃ꯭ꯔꯤꯇꯁꯤ ꯐꯪꯉꯣꯏꯗꯅ ꯍꯥꯏꯕꯕꯨ ꯏꯌꯥꯝꯕꯅ ꯐꯪꯈ꯭ꯔꯕ ꯎꯁꯤꯁꯇꯅꯤ꯫ ꯑꯃ꯭ꯔꯤꯇ ꯂꯨꯈꯥꯛꯅꯦꯗꯅ ꯅꯪꯕꯨ ꯆꯤꯡꯅꯒꯕꯔꯅꯦ ꯏꯌꯥꯝꯕꯒꯤ ꯕꯣꯔꯣ? ꯕꯣꯔꯣ ꯅꯗꯥꯗ ꯏꯕꯨꯡꯉꯣ, ꯀꯔꯤ ꯋꯥꯅꯣꯅꯦ ꯅꯅꯥꯎꯗ ꯗꯥꯗꯅ ꯇꯥꯛꯄꯤꯔꯤꯕ ꯋꯥꯐꯝ ꯑꯁꯤ? ꯗꯥꯗꯅ ꯐꯪꯈ꯭ꯔꯕ ꯑꯔꯦꯝꯈꯥꯛ ꯑꯃ꯭ꯔꯤꯇꯗꯣ ꯐꯪꯖꯕꯗꯨꯅꯦ ꯅꯅꯥꯎꯒꯤ ꯂꯥꯏꯕꯛ ꯐꯔꯤꯕꯗꯤ꯫ ꯑꯃꯔꯣꯝꯗ ꯂꯥꯎꯔꯤ ꯕꯦꯗꯅ ꯑꯃ꯭ꯔꯤꯇꯗ ꯂꯨꯈꯥꯛ ꯂꯩꯇꯦ ꯍꯥꯏꯅ꯫ ꯗꯥꯗ ꯏꯕꯨꯡꯉꯣ, ꯆꯥꯟꯕꯤꯔꯤꯕ ꯅꯅꯥꯎꯒꯤ ꯂꯥꯏꯕꯛ ꯐꯕꯅꯦ ꯀꯣ ꯔꯥꯝ꯫ ꯔꯥꯃꯆꯟꯗ꯭ꯔꯅ, ꯑꯗꯨꯗꯤ ꯏꯃꯥ ꯀꯧꯁꯂ꯭ꯌꯥꯅ ꯏꯕꯨꯡꯉꯣ ꯀꯔꯤ ꯍꯥꯏ? ꯏꯅꯥꯎ ꯕꯣꯔꯣꯁꯦ ꯑꯃ꯭ꯔꯤꯇ ꯑꯝꯇ ꯄꯤꯅꯕꯤꯌꯨꯒꯕ ꯏꯃꯥ꯫ ꯀꯧꯁꯂ꯭ꯌꯥꯅ ꯏꯃꯥꯒꯤ ꯕꯣꯔꯣ, ꯂꯥꯎ ꯆꯪꯉꯛꯎ, ꯏꯃꯥꯏ ꯇꯝꯄꯥꯛꯁꯤꯗ ꯀꯥꯔꯛꯎ, ꯂꯥꯎ, ꯏꯃꯥ ꯑꯃ꯭ꯔꯤꯇ ꯄꯤꯔꯒꯦꯅꯦ, ꯂꯥꯎ꯫ ꯁꯨꯝ ꯑꯣꯏꯗꯅ ꯚꯣꯔꯣꯇ ꯀꯧꯁꯂ꯭ꯌꯥꯒꯤ ꯇꯝꯄꯥꯛ ꯊꯛꯀꯗꯨꯅ ꯀꯧꯁꯂ꯭ꯌꯥ ꯆꯤꯡꯈꯠꯇꯅ ꯑꯃ꯭ꯔꯤꯇꯗꯨ ꯄꯤꯔꯦ꯫ ꯔꯥꯝꯅ ꯈꯜꯂꯤꯕꯗꯤ ꯅꯨꯃꯤꯠꯇꯨꯗ ꯑꯇꯩꯁꯤꯡꯗꯤ ꯂꯣꯏꯅ ꯊꯣꯛꯂꯛꯇꯅ ꯂꯦꯞꯇꯅ ꯑꯃ꯭ꯔꯤꯇ ꯄꯤꯕ꯫ ꯀꯧꯁꯂ꯭ꯌꯥ ꯃꯃꯥꯏ, ꯀꯩꯀꯨꯏ ꯃꯃꯥ ꯌꯥꯏꯃꯗꯣ ꯊꯣꯛꯂꯛꯇꯅ ꯂꯦꯞꯇꯕꯗꯨꯗ ꯀꯩꯀꯨꯏꯗꯨ ꯅꯨꯃꯤꯠꯇꯨꯗ ꯊꯕꯛ ꯑꯃ ꯆꯠꯊꯣꯛꯈꯤꯕ, ꯅꯠꯇ꯭ꯔꯒꯅ ꯃꯄꯥꯝ ꯀꯦꯀꯦ ꯗꯦꯁꯔꯣꯝꯗ ꯆꯠꯈꯤꯕ, ꯅꯠꯇ꯭ꯔꯒꯅ ꯀꯔꯤꯒꯨꯝꯕ ꯑꯃ, ꯃꯗꯨꯗꯒꯤ ꯀꯩꯀꯨꯏꯗꯨ ꯂꯩꯇꯕ ꯑꯣꯏꯔꯤꯗ꯫ ꯑꯗꯨꯅꯗꯤ ꯏꯆꯤꯜ ꯏꯅꯥꯎ ꯃꯔꯤ ꯅꯣꯡꯃꯇꯗ ꯄꯣꯛꯃꯤꯟꯅꯕ, ꯅꯣꯡꯃꯇꯗ ꯆꯥꯛꯏꯟ ꯆꯤꯟꯗꯝ ꯆꯧꯃꯤꯟꯅꯕ, ꯅꯣꯡꯃꯇꯗ ꯂꯨ ꯀꯣꯛꯄ, ꯅꯣꯡꯃꯇꯗ ꯅꯥ ꯍꯨꯠꯄ, ꯅꯣꯡꯃꯇꯗ ꯄꯨꯟꯅ ꯂꯨꯍꯣꯡꯃꯤꯟꯅꯔꯛꯈꯤꯕ ꯃꯇꯧꯗ ꯉꯁꯤ ꯑꯩꯅ ꯑꯃ꯭ꯔꯤꯇ ꯐꯪꯕꯒꯨꯝ ꯏꯅꯥꯎ ꯑꯅꯤꯁꯨ ꯐꯪꯉꯦ꯫ ꯑꯗꯨꯅꯗꯤ ꯚꯣꯔꯣꯟ ꯏꯅꯥꯎ ꯃꯇꯣꯝꯇ ꯉꯥꯏꯍꯧꯔꯦ, ꯃꯥꯁꯨ ꯑꯃ꯭ꯔꯤꯇ ꯐꯪꯖꯁꯅꯨ ꯍꯥꯏꯗꯅ ꯀꯩꯀꯨꯏꯒꯤ ꯋꯥꯐꯝꯗ ꯊꯤꯕꯒꯤ ꯃꯍꯨꯠꯇ ꯃꯃꯥ ꯀꯧꯁꯂ꯭ꯌꯥꯗ ꯑꯃ꯭ꯔꯤꯇ ꯄꯤꯕꯤꯌꯨ ꯍꯥꯏꯗꯅ ꯃꯅꯥꯎꯗꯣ ꯑꯃ꯭ꯔꯤꯇ ꯄꯤꯍꯜꯂꯤ ꯋꯥ ꯑꯣꯏꯔꯦ꯫ ꯁꯨꯝ ꯑꯣꯏꯗꯅ ꯑꯃ꯭ꯔꯤꯇꯗꯣ ꯂꯧꯔꯦ꯫ ꯁꯣꯝꯗꯅ ꯀꯩꯀꯨꯏꯗꯨꯅ ꯀꯝꯗꯧꯔꯤ? ꯃꯥꯅ ꯃꯃꯥꯡꯗ ꯇꯧꯈꯤꯕ ꯃꯥꯒꯤ ꯃꯔꯥꯜ ꯃꯄꯥꯞꯁꯤꯡ ꯑꯗꯨꯅ ꯅꯨꯃꯤꯠ ꯑꯗꯨꯗ ꯐꯣꯡꯅ ꯂꯩꯕꯥꯛ ꯃꯤꯌꯥꯝ ꯃꯥꯡ ꯑꯗꯨꯗꯗꯤ ꯊꯣꯔꯛꯄ ꯉꯝꯈꯤꯗ꯭ꯔꯗꯅ ꯂꯣꯜꯂꯤꯕꯣꯔꯦ ꯃꯥꯗꯤ꯫ ꯀꯔꯤꯒꯤꯗꯃꯛ? ꯉꯁꯤꯒꯤ ꯅꯨꯃꯤꯠ ꯔꯥꯝ ꯏꯆꯥꯗꯨꯅ ꯀꯔꯤꯒꯨꯝꯕꯗ ꯑꯩꯁꯦ ꯊꯤꯔꯛꯑꯕ, ꯑꯗꯨ ꯑꯣꯏꯔꯒꯗꯤ ꯑꯩ ꯔꯥꯃꯒꯤ ꯃꯐꯝꯗ ꯂꯥꯟꯈꯤꯕ ꯏꯔꯥꯟ ꯄꯨꯝꯅꯃꯛꯁꯤꯡ ꯑꯗꯣ ꯉꯥꯛꯄꯤꯌꯨ ꯍꯥꯏꯖꯔꯒ ꯃꯈꯥ ꯇꯥꯅ ꯍꯤꯡꯈꯤꯒꯦ꯫ ꯀꯔꯤꯒꯨꯝꯕꯗ ꯔꯥꯝ ꯏꯆꯥꯅ ꯏꯐꯝꯗ ꯍꯦꯛ ꯍꯥꯏꯖꯔꯛꯇꯕ ꯇꯥꯔꯕ, ꯍꯦ ꯁꯩꯇꯥ, ꯑꯩ ꯉꯁꯤꯒꯤ ꯑꯍꯤꯡꯁꯦ ꯂꯦꯞꯅ ꯍꯨꯗꯔ ꯃꯩꯗꯔ ꯏꯁꯤꯡꯗꯔ ꯏꯔꯅꯥꯏ ꯑꯥꯠꯃꯥꯘꯥꯠ ꯑꯣꯏꯔꯒ ꯄ꯭ꯔꯥꯟ ꯊꯥꯖꯈ꯭ꯔꯒꯦ꯫ ꯁꯤꯗ ꯃꯥꯗꯤ ꯆꯞ ꯆꯥꯅ ꯃꯇꯣꯝꯇ ꯁꯤꯒꯦ, ꯔꯥꯝꯒꯤ ꯏꯪꯒꯤꯠ ꯑꯃꯇꯪ ꯌꯦꯡꯈꯤꯒꯦ ꯍꯥꯏꯗꯅ ꯃꯥꯗꯤ ꯂꯣꯠꯂꯒ ꯂꯩꯔꯤ ꯋꯥ ꯑꯣꯏꯔꯦ꯫ ꯁꯨꯝ ꯑꯣꯏꯗꯅ ꯀꯩꯀꯨꯏ ꯂꯣꯠꯂꯒ ꯂꯩꯈꯤꯁꯅꯨ, ꯃꯆꯤꯟ ꯃꯅꯥꯎ ꯑꯍꯨꯝꯗꯣ ꯆꯥꯕ ꯊꯛꯄ, ꯍꯥꯏꯕꯗꯤ ꯃꯃꯥꯒꯤ ꯑꯃ꯭ꯔꯤꯇ ꯐꯪꯕ, ꯚꯣꯔꯣꯁꯨ ꯃꯃꯥ ꯀꯧꯁꯂ꯭ꯌꯥꯒꯤ ꯃꯐꯝꯗꯒꯤ ꯑꯃ꯭ꯔꯤꯇ ꯐꯪꯗꯅ ꯀꯣꯅꯨꯡꯂꯣꯝꯗ ꯂꯦꯡꯁꯤꯜꯂꯁꯤ ꯍꯥꯏꯗꯅ ꯂꯩꯕꯥꯛ ꯃꯤꯌꯥꯝ ꯂꯣꯏꯅꯔꯒ ꯔꯥꯃꯆꯟꯗ꯭ꯔꯕꯨ ꯀꯣꯅꯨꯡꯒꯤ ꯃꯥꯏꯀꯩ ꯇꯝꯅ ꯂꯦꯡꯁꯤꯜꯂꯛꯀꯗꯕ ꯑꯃꯗꯤ ꯀꯩꯀꯣꯏꯒ ꯑꯗꯨꯛ ꯔꯥꯝꯒ ꯎꯅꯔꯒꯗꯕ ꯃꯈꯥꯗ ꯂꯥꯛꯀꯗꯕ ꯄ꯭ꯔꯁꯪꯒꯗꯤ ꯀꯥꯂ ꯗꯤꯟꯗ ꯕꯔꯅꯣꯟꯖꯔꯒꯦ꯫ ꯇꯥꯕꯤꯔꯤꯕ ꯔꯁꯩ ꯒꯅꯔꯤꯙꯤꯁꯨꯗ ꯀꯥꯔꯣꯟꯒꯤꯗꯃꯛ ꯁꯤꯇꯥꯔꯥꯝ ꯍꯔꯦ ꯀ꯭ꯔꯤꯁꯅ ꯍꯥꯏꯕ ꯅꯃꯝꯔꯤꯇ ꯁꯣꯟꯕꯤꯔꯒ ꯔꯤꯙꯤ ꯕꯤꯁꯔꯥꯝ ꯂꯧꯕꯤꯒꯗꯧꯕ ꯑꯣꯏ꯫